ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯉꯁꯤ ꯔꯕꯤꯎꯜ ꯑꯋꯜꯒꯤ ꯇꯥꯡ 9, ꯔꯕꯤꯎꯜ ꯑꯋꯜꯒꯤ ꯇꯥꯡ 12 ꯌꯧꯁꯤꯜꯂꯛꯀꯗꯕ ꯈꯖꯤꯛꯇꯪ ꯉꯥꯏꯁꯤꯜꯂꯛꯂꯦ꯫ ꯅꯨꯃꯤꯠ 3ꯅꯤꯇ ꯉꯥꯏꯔꯦ꯫ ꯔꯕꯤꯎꯜ ꯑꯋꯜꯒꯤ ꯇꯥꯔꯤꯛ 12ꯁꯤ ꯃꯥꯂꯦꯝ ꯄꯨꯝꯕꯒꯤ ꯑꯣꯏꯅ ꯃꯨꯁꯂꯤꯝꯁꯤꯡꯅ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯃꯄꯣꯛ ꯅꯨꯃꯤꯠ ꯃꯤꯂꯥꯗꯨꯟ ꯅꯕꯤ ꯍꯥꯏꯕ ꯄꯥꯡꯊꯣꯛꯏ꯫ ꯃꯁꯤꯒꯤ ꯃꯇꯥꯡꯗ ꯁ꯭ꯀꯣꯂꯔ ꯀꯌꯥ ꯑꯃ, ꯑꯈꯪ ꯑꯍꯩ ꯀꯌꯥ ꯑꯃ ꯆꯌꯦꯠꯅꯗꯨꯅ ꯂꯥꯛꯂꯦ꯫ ꯀꯟꯁꯦꯟꯁꯁ, ꯏꯖꯃꯥ ꯂꯩꯇꯅ, ꯑꯃꯐꯥꯎ ꯂꯩꯇꯦ ꯏꯖꯃꯥ ꯁꯤꯒꯤ ꯃꯇꯥꯡꯗ꯫ ꯑꯗꯣ ꯃꯧꯂꯤꯗ ꯍꯥꯏꯅꯁꯨ ꯏꯇꯦꯟ ꯇꯦꯟ ꯑꯗꯨꯝ ꯈꯪꯅꯩ ꯃꯤꯂꯥꯗꯨꯟ ꯅꯕꯤ ꯑꯁꯦ꯫ ꯃꯁꯤ ꯖꯨꯟꯒꯤ ꯇꯥꯔꯤꯛ 25ꯁꯤꯗ ꯇꯥꯏ꯫ ꯑꯍꯥꯟꯕꯗ ꯃꯤꯂꯥꯗꯨꯟ ꯅꯕꯤ ꯅꯠꯇ꯭ꯔꯒ ꯃꯧꯂꯤꯗ ꯑꯟ ꯅꯕꯤ ꯍꯥꯏꯕꯁꯤꯒꯤ ꯑꯔꯊ ꯀꯔꯤꯅꯣ? ꯃꯧꯂꯤꯗ ꯑꯁꯤ ꯑꯔꯕꯤꯛ ꯋꯥꯍꯩꯒꯤ ꯏꯆꯝ ꯆꯝꯕ ꯑꯩꯈꯣꯏꯅ ꯄꯣꯛꯄ ꯍꯥꯏꯕꯗꯨꯅꯤ꯫ ꯃꯁꯤ ꯏꯁꯂꯥꯃꯤꯛꯀꯤ ꯑꯩꯈꯣꯏꯒꯤ ꯃꯨꯁꯂꯤꯝꯁꯤꯡꯒꯤ ꯑꯣꯏꯕ ꯀꯟꯇꯦꯛꯁꯇ ꯍꯥꯏꯔꯒꯗꯤ ꯃꯧꯂꯤꯗꯨꯟ ꯅꯕꯤ ꯑꯁꯤ ꯀꯔꯤꯅꯣ ꯍꯥꯏꯕ ꯃꯇꯝꯗ ꯔꯁꯨꯜ ꯃꯨꯍꯝꯃꯗ ꯁꯜꯂꯜꯂꯥꯍꯨ ꯑꯂꯩꯍꯤ ꯋꯁꯜꯂꯝ ꯄꯣꯛꯈꯤꯕꯒꯤ ꯀꯨꯝꯑꯣꯟ ꯄꯥꯡꯊꯣꯛꯄ ꯑꯗꯨꯕꯨꯅꯤ꯫ ꯑꯗꯨꯒ ꯃꯍꯥꯛ ꯄꯣꯛꯈꯤꯕ ꯑꯁꯤꯅ ꯀꯔꯤꯗ ꯌꯨꯝꯐꯝ ꯑꯣꯏꯒꯦ ꯍꯥꯏꯕ ꯃꯇꯝꯗ ꯁ꯭ꯀꯣꯂꯔꯁꯤꯡꯒꯤ ꯑꯩꯈꯣꯏꯒꯤ ꯌꯥꯕꯒꯤ ꯌꯥꯗꯕꯒꯤ ꯃꯈꯥ ꯄꯣꯜꯂꯦ꯫ ꯃꯍꯥꯛꯀꯤ ꯄꯣꯛꯈꯤꯕꯒꯤ ꯇꯥꯔꯤꯛ ꯑꯁꯤ ꯔꯕꯤꯎꯜ ꯑꯋꯜꯒꯤ ꯇꯥꯔꯤꯛ 12ꯗꯅꯤ꯫ ꯑꯩꯈꯣꯏꯒꯤ ꯔꯕꯤꯎꯜ ꯑꯋꯜ, ꯑꯩꯈꯣꯏꯒꯤ ꯀꯩ ꯍꯥꯏꯇꯥꯔꯦ, ꯏꯁꯂꯥꯃꯤꯛ ꯍꯤꯖ꯭ꯔꯤꯒꯤ ꯀꯦꯂꯦꯟꯗꯔꯗ ꯔꯕꯤꯎꯜ ꯑꯋꯜ ꯑꯁꯦ ꯁꯤ ꯑꯗꯨꯝ ꯄꯥꯡꯊꯣꯛꯏ ꯃꯁꯤ ꯆꯍꯤ ꯆꯨꯞꯄ ꯑꯣꯏꯅ꯫ ꯑꯗꯨꯒ ꯃꯍꯥꯛꯅ ꯄꯣꯛꯈꯤꯕ ꯑꯁꯦꯡꯕ ꯒ꯭ꯔꯤꯒꯣꯔꯤꯌꯟ ꯀꯦꯂꯦꯟꯗꯔꯗ ꯍꯥꯏꯇꯥꯔꯒꯗꯤ 571 CE ꯁꯤꯗꯅꯤ ꯍꯥꯏꯁꯦ꯫ ꯃꯁꯤ ꯑꯩꯈꯣꯏꯅ ꯏꯗ, ꯑꯩꯈꯣꯏꯒꯤ ꯃꯨꯁꯂꯤꯝꯒꯤ ꯐꯦꯁꯇꯤꯚꯦꯜ ꯏꯗꯨꯜ ꯑꯖꯍꯥ ꯑꯃꯁꯨꯡ ꯏꯗꯨꯜ ꯐꯤꯇꯔꯒ ꯃꯥꯟꯅꯗꯦ꯫ ꯏꯗꯀꯨꯝꯕꯅꯤ ꯍꯥꯏꯅ ꯈꯟꯕꯗꯤ ꯑꯔꯥꯟꯕꯅꯤ꯫ ꯃꯔꯝꯗꯤ ꯏꯗꯨꯜ ꯑꯖꯍꯥ ꯑꯃꯁꯨꯡ ꯏꯗꯨꯜ ꯐꯤꯇꯔꯁꯤ ꯙꯔꯃꯒ ꯃꯔꯤ ꯂꯩꯅꯕ ꯄꯣꯠꯁꯛ ꯑꯃꯅꯤ꯫ ꯇꯥꯏꯕꯪ ꯃꯤꯑꯣꯏꯕꯒꯤ ꯑꯔꯣꯏꯕ ꯄꯥꯎꯈꯜꯂꯣꯏ ꯑꯣꯏꯅ ꯊꯥꯕꯤꯔꯛꯈꯤꯕ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯃꯄꯣꯛ ꯅꯨꯃꯤꯠ ꯅꯤꯡꯁꯤꯡꯕꯕꯨ ꯃꯧꯂꯤꯗ ꯅꯠꯇ꯭ꯔꯒ ꯃꯤꯂꯥꯗꯨꯟ ꯅꯕꯤ ꯍꯥꯏꯅ ꯀꯧꯏ꯫ ꯏꯇꯤꯍꯥꯁꯀꯤ ꯃꯇꯨꯡ ꯏꯟꯅ ꯃꯁꯤ ꯁꯤꯌꯥ ꯃꯨꯁꯂꯤꯝꯁꯤꯡꯅ 11ꯁꯨꯕ ꯁꯇꯥꯕꯗꯤꯗ ꯏꯖꯤꯞꯇ ꯍꯧꯗꯣꯛꯈꯤꯕꯅꯤ꯫ ꯑꯗꯨꯕꯨ 13ꯁꯨꯕ ꯁꯇꯥꯕꯗꯤꯗꯒꯤꯗꯤ ꯁꯨꯟꯅꯤ ꯃꯨꯁꯂꯤꯝꯁꯤꯡ ꯌꯥꯎꯅ ꯄꯥꯛ ꯁꯟꯅ ꯃꯁꯤ ꯄꯥꯡꯊꯣꯛꯈꯤ꯫ ꯃꯇꯥꯡꯁꯤꯗ ꯑꯩꯈꯣꯏꯅ ꯈꯟꯊꯒꯗꯕ ꯑꯃꯗꯤ, ꯑꯩꯈꯣꯏꯅ ꯄꯥꯡꯊꯣꯛꯂꯤꯕ ꯅꯨꯃꯤꯠꯁꯤ ꯀꯔꯝꯅ ꯆꯨꯝꯃꯤ ꯍꯥꯏꯅ ꯊꯥꯖꯅꯔꯤꯕꯅꯣ ꯍꯥꯏꯕꯗꯨꯅꯤ꯫ ꯃꯔꯝꯗꯤ ꯏꯇꯤꯍꯥꯁꯀꯔ ꯑꯃꯠꯇꯅ ꯃꯥꯅ ꯄꯤꯔꯤꯕ ꯇꯥꯔꯤꯛꯇꯨ ꯁꯣꯏꯗꯅ ꯆꯨꯝꯂꯦ ꯍꯥꯏꯕꯒꯤ ꯄ꯭ꯔꯃꯥꯟ ꯄꯤꯗꯦ꯫ ꯃꯈꯣꯏ ꯃꯌꯥꯝꯅ ꯄꯤꯔꯤꯕ ꯇꯥꯔꯤꯛꯁꯤꯡꯗꯨ ꯏꯕꯅꯦ ꯏꯁꯍꯥꯛ, ꯑꯜ ꯋꯥꯀꯤꯗꯤ, ꯏꯕꯅꯦ ꯍꯤꯁꯥꯝ ꯑꯃꯁꯨꯡ ꯏꯕꯅꯦ ꯁꯑꯗ, ꯏꯕꯅꯦ ꯍꯕꯤꯕ ꯑꯃꯁꯨꯡ ꯇꯕꯥꯔꯤꯗꯒꯤꯅꯤ꯫ ꯃꯁꯤꯁꯤꯡ ꯑꯁꯤ ꯀ꯭ꯂꯥꯁꯤꯀꯦꯜ ꯁ꯭ꯀꯣꯂꯔꯁꯤꯡꯅꯤ꯫ ꯑꯜꯂꯥꯍꯒꯤ ꯔꯁꯨꯜꯒꯤ ꯄꯨꯟꯁꯤ ꯋꯥꯔꯤ ꯂꯦꯡꯕꯁꯤꯡꯒꯤ ꯃꯇꯨꯡ ꯏꯟꯅꯗꯤ, ꯃꯍꯥꯛꯀꯤ ꯑꯔꯤꯕ ꯑꯩꯈꯣꯏꯒꯤ ꯁ꯭ꯀꯣꯂꯔꯁꯤꯡꯒꯤ ꯃꯇꯨꯡ ꯏꯟꯅꯗꯤ, ꯃꯍꯥꯛ ꯑꯃꯨꯜ ꯐꯤꯜꯒꯤ ꯆꯍꯤꯗ ꯔꯕꯤꯎꯜ ꯑꯋꯜꯒꯤ ꯇꯥꯡ 2ꯗ, ꯃꯁꯤ ꯀꯅꯥꯅ ꯍꯥꯏ ꯍꯥꯏꯕ ꯀꯥꯟꯗ, ꯑꯕꯨ ꯃꯁꯥꯔ ꯅꯨꯖꯩ ꯏꯕꯅꯦ ꯑꯕꯗ ꯑꯜ ꯕꯥꯔꯅ ꯍꯥꯏꯕꯅꯤ꯫ ꯑꯗꯨꯒ ꯇꯥꯔꯤꯛ 8ꯗ ꯍꯥꯏꯕꯁꯨ ꯌꯥꯎꯏ, ꯃꯗꯨꯅ ꯏꯕꯅꯦ ꯍꯕꯤꯕꯅ ꯍꯥꯏꯕꯅꯤ꯫ ꯑꯗꯨꯒ ꯇꯥꯔꯤꯛ 10ꯗ ꯍꯥꯏꯕꯁꯨ ꯌꯥꯎꯏ, ꯃꯗꯨꯅ ꯑꯕꯨ ꯖꯐꯥꯔ ꯃꯨꯍꯝꯃꯗ ꯏꯕꯅꯦ ꯑꯂꯤꯅ ꯍꯥꯏꯕꯅꯤ꯫ ꯅꯠꯇ꯭ꯔꯒꯅ ꯇꯥꯔꯤꯛ 12ꯗꯁꯨ ꯍꯥꯏꯕ ꯌꯥꯎꯏ, ꯃꯗꯨꯅ ꯏꯕꯅꯦ ꯍꯤꯁꯥꯝ ꯑꯃꯁꯨꯡ ꯏꯕꯅꯦ ꯏꯁꯍꯥꯛꯀꯤ ꯋꯥꯅꯤ꯫ ꯑꯗꯨꯅ ꯍꯥꯏꯔꯤꯕ ꯋꯥꯐꯝꯁꯤꯡ ꯑꯁꯤ ꯌꯦꯡꯉꯨ, ꯇꯥꯔꯤꯛ 2ꯗ ꯄꯣꯛꯏ ꯍꯥꯏꯕꯁꯨ ꯂꯩ, ꯇꯥꯔꯤꯛ 8ꯗ ꯄꯣꯛꯏ ꯍꯥꯏꯕꯁꯨ ꯂꯩ, ꯇꯥꯔꯤꯛ 10ꯗ ꯄꯣꯛꯏ ꯍꯥꯏꯕꯁꯨ ꯂꯩ, ꯇꯥꯔꯤꯛ 12ꯗ ꯄꯣꯛꯏ ꯍꯥꯏꯕꯁꯨ ꯂꯩꯌꯦꯕ, ꯔꯕꯤꯎꯜ ꯑꯋꯜꯒꯤ꯫ ꯑꯗꯨꯒ ꯃꯁꯤ ꯁꯨꯃꯥꯏꯅ ꯇꯣꯉꯥꯟ ꯇꯣꯉꯥꯟꯕ ꯃꯣꯠ ꯄꯤꯅꯩ ꯍꯤꯁꯇꯣꯔꯤꯌꯟꯁꯤꯡꯅ ꯑꯃꯁꯨꯡ ꯑꯜꯂꯥꯍꯒꯤ ꯔꯁꯨꯜꯒꯤ ꯕꯥꯏꯑꯣꯒ꯭ꯔꯥꯐꯔꯁꯤꯡꯅ꯫ ꯄꯤꯔꯤꯕ ꯃꯌꯥꯝꯁꯤꯗꯒꯤ ꯃꯨꯁꯂꯤꯝꯁꯤꯡꯅ ꯂꯧꯔꯤꯕ ꯇꯥꯡꯗꯤ 12ꯁꯤꯅꯤ꯫ ꯑꯗꯨꯒ ꯃꯣꯗꯔꯟ ꯁ꯭ꯀꯣꯂꯔꯁꯤꯡꯅꯗꯤ ꯃꯈꯥꯒꯤ, ꯍꯥꯏꯗꯤ ꯀ꯭ꯂꯥꯁꯤꯀꯦꯜ ꯁ꯭ꯀꯣꯂꯔꯁꯤꯡꯒꯤ ꯃꯐꯝ ꯊꯝꯈ꯭ꯔ ꯃꯇꯨꯡꯗ, ꯍꯧꯖꯤꯛ ꯍꯧꯖꯤꯛ ꯂꯩꯔꯤꯕ ꯃꯣꯗꯔꯟ ꯁ꯭ꯀꯣꯂꯔꯁꯤꯡꯅ ꯀꯔꯤꯅ ꯍꯥꯏꯒꯦ ꯀꯥꯟꯗ, ꯃꯍꯥꯛ ꯄꯣꯛꯈꯤꯕꯒꯤ ꯃꯇꯥꯡꯗ ꯁꯨꯃꯥꯏꯅ ꯍꯥꯏ, ꯀꯔꯤ, ꯗꯥꯛꯇꯔ ꯍꯃꯤꯗꯨꯜꯂꯥꯒꯤ ꯃꯇꯨꯡ ꯏꯟꯅ ꯖꯨꯟꯒꯤ ꯇꯥꯔꯤꯛ 19, ꯑꯩꯈꯣꯏꯒꯤ 569, ꯁꯤꯅ ꯃꯈꯣꯏꯒꯤ ꯒ꯭ꯔꯤꯒꯣꯔꯤꯌꯟ ꯀꯦꯂꯦꯟꯗꯔꯗ ꯑꯣꯟꯊꯣꯔꯛꯂꯕ ꯃꯇꯨꯡꯗꯅꯤ ꯍꯥꯏꯔꯤꯁꯤꯀꯣ꯫ ꯃꯃꯥꯡꯗ ꯄꯤꯈꯤꯗꯨꯅ ꯑꯃꯨꯜ ꯐꯤꯜ ꯀꯧꯏ꯫ ꯑꯩꯈꯣꯏꯒꯤ ꯑꯜꯂꯥꯍꯒꯤ ꯔꯁꯨꯜ ꯆꯠꯅꯔꯝꯕ ꯀꯦꯂꯦꯟꯗꯔꯗꯨ ꯃꯃꯤꯡ ꯑꯃꯨꯜ ꯐꯤꯜ ꯀꯧꯏ꯫ ꯍꯤꯖ꯭ꯔꯤ ꯀꯦꯂꯦꯟꯗꯔ ꯂꯥꯛꯇ꯭ꯔꯤꯉꯩ ꯃꯃꯥꯡꯗ ꯂꯩꯔꯝꯕ ꯀꯦꯂꯦꯟꯗꯔꯗꯨ ꯑꯃꯨꯜ ꯐꯤꯜ ꯍꯥꯏꯅ ꯈꯪꯅꯩ꯫ ꯑꯗꯨꯒ ꯍꯕꯤꯕꯨꯔ ꯔꯍꯃꯥꯟ ꯈꯥꯟꯒꯤ ꯃꯇꯨꯡ ꯏꯟꯅ ꯗꯤꯁꯦꯝꯕꯔꯒꯤ ꯇꯥꯔꯤꯛ 9, 569 ꯃꯥꯁꯨ, ꯑꯗꯒꯤ ꯖꯐꯔꯨꯜꯂꯥ ꯈꯥꯟꯒꯤ ꯃꯇꯨꯡ ꯏꯟꯅ ꯑꯦꯄ꯭ꯔꯤꯜꯒꯤ ꯇꯥꯔꯤꯛ 20, 570, ꯑꯗ ꯀꯣꯁꯤꯟ ꯗꯦ ꯄꯔꯁꯤꯚꯥꯜꯒꯤ ꯃꯇꯨꯡ ꯏꯟꯅ ꯑꯥꯒꯁꯀꯤ ꯇꯥꯔꯤꯛ 20, 570꯫ ꯁꯌꯤꯗ ꯑꯃꯤꯔ ꯑꯂꯤꯒꯤ ꯃꯇꯨꯡ ꯏꯟꯅ ꯑꯒꯁꯀꯤ ꯇꯥꯔꯤꯛ 29, 570꯫ ꯁꯨꯂꯩꯃꯥꯟ ꯑꯃꯁꯨꯡ ꯁꯜꯃꯥꯟ ꯃꯟꯁꯨꯔꯒꯤ ꯃꯇꯨꯡ ꯏꯟꯅꯗꯤ ꯑꯦꯄ꯭ꯔꯤꯜꯒꯤ ꯇꯥꯔꯤꯛ 15, 571꯫ ꯑꯗꯒꯤ ꯃꯨꯍꯝꯃꯗ ꯄꯥꯁꯥ ꯐꯂꯀꯤꯒꯤ ꯃꯇꯨꯡ ꯏꯟꯅ ꯑꯦꯄ꯭ꯔꯤꯜꯒꯤ ꯇꯥꯔꯤꯛ 20, 571꯫ ꯑꯕꯗꯨꯜ ꯍꯥꯃꯤꯗ ꯁꯤꯗꯤꯀꯤꯒꯤ ꯃꯇꯨꯡ ꯏꯟꯅ ꯑꯦꯄ꯭ꯔꯤꯜꯒꯤ ꯇꯥꯔꯤꯛ 22, 571꯫ ꯃꯨꯍꯝꯃꯗ ꯑꯛꯕꯔ ꯈꯥꯟꯒꯤ ꯃꯇꯨꯡ ꯏꯟꯅ ꯑꯦꯄ꯭ꯔꯤꯜꯒꯤ ꯇꯥꯔꯤꯛ 23, 571꯫ ꯑꯕꯗꯨꯜ ꯔꯍꯃꯥꯟ ꯁꯥꯗꯀꯤ ꯃꯇꯨꯡ ꯏꯟꯅ ꯑꯦꯄ꯭ꯔꯤꯜꯒꯤ ꯇꯥꯔꯤꯛ 19, ꯁꯣꯔꯤ, 29, ꯆꯍꯤ 571꯫ ꯑꯁꯨꯃꯥꯏꯅ ꯃꯣꯗꯔꯟ ꯁ꯭ꯀꯣꯂꯔꯁꯤꯡꯒꯁꯨ ꯃꯥꯒꯤ ꯃꯥꯒꯤ ꯃꯣꯠ ꯐꯣꯡꯗꯣꯛꯅꯩ꯫ ꯑꯗꯨꯅ ꯍꯥꯏꯔꯤꯕ ꯃꯌꯥꯝꯁꯤ ꯃꯅꯨꯡꯗ ꯀꯔꯝꯕꯅ ꯑꯆꯨꯝꯕ ꯑꯣꯏꯒꯅꯤ? ꯃꯨꯍꯝꯃꯗ ꯁꯜꯂꯜꯂꯥꯍꯨ ꯑꯂꯩꯍꯤ ꯋꯥꯁꯜꯂꯝꯒꯤ ꯑꯆꯧꯕ ꯊꯧꯗꯣꯛ 39 ꯆꯌꯣꯜꯒ ꯅꯨꯃꯤꯠꯀ ꯑꯃꯁꯨꯡ ꯇꯥꯡꯒ ꯀꯣꯟꯅꯅ ꯏꯇꯤꯍꯥꯁꯀꯔꯁꯤꯡꯅ ꯃꯍꯥꯛꯀꯤ ꯄꯨꯟꯁꯤ ꯋꯥꯔꯤ ꯏꯕꯗ ꯄꯜꯂꯤ꯫ ꯍꯥꯏꯔꯤꯕ ꯄꯥꯎꯗꯝꯁꯤꯡꯁꯦ ꯀꯨꯞꯅ ꯌꯦꯡꯁꯤꯜꯂꯕꯗ ꯊꯧꯗꯣꯛ 29ꯒꯤꯗꯤ ꯅꯨꯃꯤꯠꯀ ꯇꯥꯡꯒ ꯃꯇꯝ ꯆꯥꯅꯅ ꯐꯪꯂꯦ꯫ ꯏꯇꯤꯍꯥꯁꯀꯔꯁꯤꯡꯅ ꯍꯥꯏ ꯃꯗꯨꯗꯤ ꯊꯥꯏꯅ ꯑꯔꯕꯇ ꯅꯨꯃꯤꯠꯀꯤ ꯈꯣꯡꯆꯠ ꯑꯃꯁꯨꯡ ꯊꯥꯒꯤ ꯈꯣꯡꯆꯠꯀ ꯇꯤꯟꯅꯔꯒ ꯁꯦꯝꯕ ꯀꯦꯂꯦꯟꯗꯔ ꯆꯠꯅꯔꯝꯃꯤ꯫ ꯃꯗꯨ ꯑꯩꯈꯣꯏꯅ ꯏꯪꯂꯤꯁꯇ ꯂꯨꯅꯤ ꯁꯣꯂꯔ ꯍꯥꯏꯅ ꯈꯪꯅꯩ꯫ ꯑꯗꯨꯒ ꯂꯣꯏꯅꯅ ꯃꯈꯣꯏꯒꯤ ꯀꯦꯂꯦꯟꯗꯔꯗ ꯃꯔꯛ ꯃꯔꯛꯇ ꯊꯥ 13ꯅ ꯁꯥꯕ ꯆꯍꯤ ꯌꯥꯎꯔꯝꯃꯤ꯫ ꯊꯥ 13ꯁꯨꯕ ꯊꯥ ꯑꯃ ꯊꯦꯠꯆꯤꯟꯕꯒꯤ ꯆꯠꯅꯕꯤꯁꯤꯕꯨ ꯀꯨꯔꯥꯟꯒꯤ ꯂꯣꯟꯗ ꯅꯥꯁꯤ ꯇꯧꯕ ꯍꯥꯏꯅ ꯈꯪꯅꯩ꯫ ꯑꯁꯨꯝꯅ ꯊꯥ ꯑꯃꯅ ꯑꯃ ꯃꯔꯛꯇ ꯊꯦꯠꯆꯤꯟꯕꯅ ꯃꯁꯥꯒꯤ ꯂꯩꯒꯗꯕ ꯃꯐꯝꯗ ꯔꯕꯤꯎꯜ ꯑꯋꯜ ꯂꯩꯇꯦ꯫ ꯑꯗꯨꯅ ꯔꯕꯤꯎꯜ ꯑꯋꯜ ꯍꯥꯏꯔꯒ ꯍꯤꯖ꯭ꯔꯤ ꯀꯦꯂꯦꯟꯗꯔꯒꯤ ꯔꯕꯤꯎꯜ ꯑꯋꯜꯁꯤꯒ ꯃꯥꯟꯅꯩ ꯈꯜꯂꯣꯏꯗꯕꯅꯤ꯫ ꯑꯗꯨꯕꯨ ꯅꯥꯁꯤ ꯇꯧꯕ ꯊꯤꯡꯈꯤ꯫ ꯀꯨꯔꯥꯟꯒꯤ ꯑꯥꯌꯥꯠ ꯁꯨꯔꯥ 9ꯁꯨꯕ ꯑꯥꯌꯥꯠ 37ꯁꯨꯕ ꯊꯥꯔꯛꯄꯗꯒꯤ꯫ ꯍꯧꯖꯤꯛ ꯍꯥꯏꯈ꯭ꯔꯕ ꯋꯥꯐꯝꯁꯤꯡ ꯑꯗꯨ ꯑꯩꯈꯣꯏꯅ ꯈꯟꯕ ꯌꯥꯏ꯫ ꯑꯗꯨꯗꯤ ꯀꯔꯤꯅꯣ ꯍꯥꯏꯕ ꯃꯇꯝꯗ, ꯑꯜꯂꯥꯍꯒꯤ ꯔꯁꯨꯜꯒꯤ ꯃꯇꯝꯗ ꯆꯠꯅꯔꯝꯃꯤꯕ ꯀꯦꯂꯦꯟꯗꯔꯗꯨ ꯅꯥꯁꯤ ꯇꯧꯕ ꯀꯦꯂꯦꯟꯗꯔꯅꯤ꯫ ꯑꯗꯨꯒ ꯃꯍꯥꯛꯀꯤ ꯃꯇꯝꯗ ꯆꯠꯅꯔꯝꯕ ꯀꯦꯂꯦꯟꯗꯔꯗꯨ ꯑꯃꯨꯜ ꯐꯤꯜ ꯍꯥꯏꯅ ꯈꯪꯅꯩ꯫ ꯍꯧꯖꯤꯛ ꯆꯠꯅꯔꯤꯕ ꯑꯁꯤꯅ ꯍꯤꯖ꯭ꯔꯤ ꯀꯦꯂꯦꯟꯗꯔꯅꯤ꯫ ꯑꯜꯂꯥꯍꯒꯤ ꯔꯁꯨꯜꯅ ꯃꯛꯀꯥꯗꯒꯤ ꯃꯗꯤꯅꯥꯗ ꯈꯨꯜ ꯃꯌꯨꯝ ꯃꯀꯩ ꯊꯥꯗꯣꯛꯇꯨꯅ ꯁꯍꯥꯕꯥꯁꯤꯡꯒ ꯂꯣꯏꯅꯅ ꯆꯠꯂꯛꯄ ꯑꯗꯨꯒꯤ ꯃꯇꯝꯗꯒꯤ ꯄꯥꯔꯛꯄ ꯆꯍꯤꯅꯤ ꯍꯤꯖ꯭ꯔꯤ ꯀꯦꯂꯦꯟꯗꯔ ꯍꯥꯏꯔꯤꯁꯦ꯫ ꯑꯗꯣ ꯑꯃꯨꯜ ꯐꯤꯜ ꯍꯥꯏꯁꯤꯅ ꯀꯩꯅꯣ ꯍꯥꯏꯕ ꯃꯇꯝꯗ, ꯑꯜꯂꯥꯍ ꯔꯁꯨꯜ ꯄꯣꯛꯇ꯭ꯔꯤꯉꯩꯒꯤ ꯊꯥ ꯈꯔꯒꯤ ꯃꯃꯥꯡꯗ ꯑꯩꯈꯣꯏꯒꯤ ꯌꯃꯟꯒꯤ ꯅꯤꯡꯊꯧ ꯑꯕ꯭ꯔꯍꯥꯅ ꯀꯥꯕꯥ ꯊꯨꯒꯥꯏꯕ ꯂꯥꯛꯈꯤꯕ ꯆꯍꯤꯗꯨꯕꯨꯅꯤ꯫ ꯑꯩꯈꯣꯏꯒꯤ ꯑꯗꯨꯒꯤ ꯆꯍꯤꯗꯨꯕꯨ ꯑꯗꯨꯒꯤ ꯄꯥꯔꯛꯄ ꯃꯇꯝꯗ ꯑꯃꯨꯜ ꯐꯤꯜ ꯍꯥꯏꯅ ꯈꯪꯅꯩ꯫ ꯑꯗꯨꯅꯅꯤ ꯀꯨꯔꯥꯟꯗꯁꯨ ꯁꯨꯔꯥ ꯐꯤꯜ ꯂꯥꯛꯂꯤꯕꯗꯨ ꯃꯁꯤꯒꯤ ꯃꯔꯤ ꯂꯩꯅꯅ꯫ ꯍꯧꯖꯤꯛ ꯑꯩꯈꯣꯏꯅ ꯈꯪꯉꯦ ꯃꯗꯨꯗꯤ ꯑꯩꯈꯣꯏꯒꯤ ꯍꯥꯟꯅꯒꯤ ꯕꯥꯏꯑꯣꯒ꯭ꯔꯥꯐꯔꯁꯤꯡ ꯑꯃꯗꯤ ꯍꯤꯁꯇꯣꯔꯤꯌꯟꯁꯤꯡꯅ ꯃꯈꯣꯏꯒꯤ ꯄꯤꯔꯤꯕ ꯃꯣꯠ ꯔꯥꯏꯁꯤꯡ ꯑꯗꯨ ꯑꯜꯂꯥꯍ ꯔꯁꯨꯜꯒꯤ ꯃꯄꯣꯛ ꯅꯨꯃꯤꯠꯀꯤ ꯃꯇꯥꯡꯗ ꯑꯃꯗꯤ ꯃꯣꯗꯔꯟ ꯁ꯭ꯀꯣꯂꯔꯁꯤꯡꯒꯤ ꯃꯣꯠꯀꯤ ꯃꯇꯥꯡꯗ ꯑꯝꯇ ꯃꯥꯟꯅꯗꯦ ꯍꯥꯏꯕꯁꯤꯅꯤ꯫ ꯃꯥꯏ ꯃꯥꯒꯤ ꯇꯣꯉꯥꯟꯕ ꯂꯣꯏꯅ ꯄꯤꯅꯩ꯫ ꯁꯤꯒꯤ ꯄꯤꯅꯕꯁꯤꯒꯤ ꯑꯆꯨꯝ ꯑꯔꯥꯟ ꯈꯟꯗꯣꯛꯅꯅꯕꯒꯤꯗꯃꯛꯇꯗꯤ ꯃꯈꯣꯏꯅ ꯃꯇꯝ ꯄꯤꯔꯝꯃꯤꯕ, ꯇꯥꯡ ꯄꯤꯔꯝꯃꯤꯕꯁꯤꯡ ꯑꯗꯨꯒꯤ ꯃꯈꯥ ꯄꯣꯟꯅ ꯑꯩꯈꯣꯏꯅ ꯍꯣꯠꯂꯒ ꯊꯤꯕ ꯇꯥꯏ꯫ ꯑꯗꯨꯒꯤ ꯃꯊꯛꯇ ꯑꯜꯂꯥꯍ ꯔꯁꯨꯜꯅ ꯍꯤꯖꯔꯠ ꯇꯧꯗ꯭ꯔꯤꯉꯩ ꯃꯃꯥꯡꯗ ꯂꯩꯔꯝꯕ ꯀꯦꯂꯦꯟꯗꯔꯗꯣ, ꯑꯗꯨ ꯀꯔꯝꯕ ꯀꯦꯂꯦꯟꯗꯔꯅꯣ, ꯑꯗꯨ ꯀꯦꯂꯦꯟꯗꯔꯗꯨ ꯀꯔꯝꯍꯥꯏꯅ ꯆꯠꯅꯕꯅꯣ, ꯀꯔꯝꯕ ꯃꯑꯣꯡ ꯀꯦꯂꯦꯟꯗꯔꯅꯣ ꯍꯥꯏꯕꯁꯤ ꯀꯨꯞꯅ ꯅꯩꯅꯕ ꯃꯊꯧ ꯇꯥꯏ꯫ ꯃꯗꯨ ꯀꯨꯞꯅ ꯅꯩꯅꯔꯛꯄꯗ ꯊꯧꯗꯣꯛ 38 ꯃꯅꯨꯡꯗ 28ꯗꯤ ꯅꯨꯃꯤꯠꯀ ꯇꯥꯡꯒ ꯆꯥꯟꯅꯅ ꯐꯪꯂꯦ ꯍꯥꯏꯕꯗꯨꯅꯤ ꯍꯧꯖꯤꯛ ꯑꯩꯈꯣꯏꯅ ꯍꯥꯏꯔꯤꯕꯁꯦ꯫ ꯑꯗꯨꯒ ꯑꯩꯈꯣꯏꯅ ꯄꯟꯖꯈ꯭ꯔꯦ ꯃꯗꯨꯗꯤ ꯑꯩꯈꯣꯏꯒꯤ ꯔꯕꯤꯎꯜ ꯑꯋꯜ ꯍꯥꯏꯔꯒ ꯍꯧꯖꯤꯛ ꯑꯩꯈꯣꯏꯅ ꯆꯠꯂꯤꯕ ꯍꯤꯖ꯭ꯔꯤ ꯀꯦꯂꯦꯟꯗꯔꯁꯤꯒꯤ ꯔꯕꯤꯎꯜ ꯑꯋꯜꯁꯤ ꯅꯠꯇꯦ ꯍꯥꯏꯕꯁꯤꯅꯤ꯫ ꯃꯔꯝꯗꯤ ꯀꯩꯅꯣ ꯍꯥꯏꯕ ꯀꯥꯟꯗ ꯃꯈꯣꯏꯒꯤ ꯊꯥ, ꯆꯍꯤ ꯑꯃꯗ ꯊꯥ 13 ꯁꯥꯕ ꯌꯥꯎꯔꯤ꯫ ꯃꯗꯨꯒꯤ ꯃꯇꯥꯡꯗ ꯍꯪꯒꯠꯅ ꯅꯩꯅꯕꯒꯤ ꯁꯤꯗ ꯑꯆꯧꯕ ꯇꯣꯄꯤꯛ ꯑꯃ ꯑꯣꯏꯔꯅꯤ꯫ ꯑꯗꯨꯅ ꯑꯩꯈꯣꯏꯅ ꯍꯧꯖꯤꯛ ꯄꯟꯖꯈ꯭ꯔꯤꯕ ꯃꯉꯥ ꯊꯣꯛꯅ ꯄꯤꯈ꯭ꯔꯤꯕ ꯑꯩꯈꯣꯏ ꯀ꯭ꯂꯥꯁꯤꯀꯦꯜ ꯁ꯭ꯀꯣꯂꯔꯁꯤꯡꯅ ꯄꯟꯈꯤꯕꯗꯣ, ꯃꯗꯨꯗꯤ ꯅꯤꯄꯥꯟꯗ, ꯑꯃꯅ 2ꯗ, ꯑꯃꯅ ꯔꯕꯤꯎꯜ ꯑꯋꯜꯒꯤ ꯇꯥꯔꯤꯛ 12ꯗ, ꯑꯃꯅ ꯔꯕꯤꯎꯜ ꯑꯋꯜꯒꯤ ꯇꯥꯔꯤꯛ ꯑꯩꯈꯣꯏꯒꯤ 10ꯗ, ꯅꯤꯄꯥꯟꯗ ꯍꯥꯏꯈ꯭ꯔꯤꯕ ꯁ꯭ꯀꯣꯂꯔꯁꯤꯡ ꯑꯗꯣ, ꯑꯗꯨꯒꯤ ꯍꯤꯁꯇꯣꯔꯤꯌꯟ ꯕꯥꯏꯑꯣꯒ꯭ꯔꯥꯐꯔꯁꯤꯡ ꯑꯗꯣ, ꯑꯗꯨꯗ 12 ꯂꯧꯔꯤꯁꯤ ꯀꯃꯥꯏꯅ ꯂꯧꯔꯤꯕꯅꯣ, ꯑꯗꯨ ꯆꯨꯝꯕ꯭ꯔꯥ ꯍꯥꯏꯅ ꯑꯩꯈꯣꯏꯅ ꯈꯪꯒꯦ ꯍꯥꯏꯕ ꯇꯥꯔꯒꯗꯤ, ꯑꯩꯈꯣꯏꯒꯤ ꯅꯥꯁꯥꯅ ꯐꯣꯡꯕ 2017ꯗ Sixth Millennium Catalogue of Phases of the Moon ꯍꯥꯏꯕ ꯑꯩꯈꯣꯏ ꯈ꯭ꯔꯤꯁꯇꯒꯤ ꯃꯃꯥꯡ ꯆꯍꯤ 2000ꯗꯒꯤ ꯈ꯭ꯔꯤꯁꯇꯒꯤ ꯃꯇꯨꯡ ꯆꯍꯤ 4000 ꯐꯥꯎꯕꯒꯤ ꯃꯗꯨꯗ ꯑꯩꯈꯣꯏꯒꯤ ꯍꯣꯠꯇꯣꯛꯇꯨꯅ ꯊꯝꯈ꯭ꯔꯦ꯫ ꯍꯥꯏꯔꯤꯕꯁꯤ, ꯑꯁꯤꯗ ꯍꯥꯏꯔꯤꯕ ꯀꯦꯇꯂꯣꯒ ꯑꯁꯤ ꯁꯤꯖꯤꯟꯅꯗꯨꯅ ꯃꯨꯍꯝꯃꯗ ꯄꯣꯛꯄ ꯆꯍꯤ 570ꯒꯤ ꯖꯨꯂꯤꯌꯟ ꯀꯦꯂꯦꯟꯗꯔꯗꯨ ꯑꯃꯨꯜ ꯐꯤꯜ ꯀꯦꯂꯦꯟꯗꯔ ꯆꯥꯡꯗꯝꯅꯕ ꯇꯥꯏ꯫ ꯑꯗꯨꯗ ꯃꯍꯥꯛ ꯄꯣꯛꯄ ꯑꯃꯨꯜ ꯐꯤꯜꯒꯤ ꯔꯕꯤꯎꯜ ꯑꯋꯜꯒꯤ ꯅꯣꯡꯃ ꯄꯥꯟꯕꯗꯨ ꯖꯨꯂꯤꯌꯟ ꯀꯦꯂꯦꯟꯗꯔꯒꯤ ꯆꯍꯤ 570ꯒꯤ ꯖꯨꯟꯒꯤ ꯇꯥꯔꯤꯛ 20ꯗꯒꯤ ꯑꯣꯏꯈꯤ꯫ ꯃꯁꯤꯒꯤ ꯃꯔꯝꯗꯤ ꯀꯦꯇꯂꯣꯛꯇꯨꯒꯤ ꯃꯇꯨꯡ ꯏꯟꯅ ꯖꯨꯟꯒꯤ ꯇꯥꯡ 19 ꯃꯀꯥ ꯅꯨꯡꯊꯤꯜꯒꯤ ꯄꯨꯡ 1ꯒ ꯃꯤꯅꯠ 28 ꯆꯠꯄ ꯃꯇꯝꯗ ꯑꯦꯁꯇ꯭ꯔꯣꯅꯣꯃꯤꯀꯦꯜ ꯀꯟꯖꯪꯁꯟ ꯊꯣꯛꯈꯤ꯫ ꯑꯗꯨꯕꯨ GMT time ꯖꯣꯟꯒꯤ ꯃꯇꯨꯡ ꯏꯟꯅꯗꯤ ꯄꯨꯡ 10 ꯃꯤꯅꯠ 50 ꯇꯥꯔꯦ꯫ ꯃꯗꯨꯒꯤ ꯅꯨꯃꯤꯠꯇꯨꯗ ꯃꯀꯥꯒꯤ ꯅꯨꯃꯤꯠ ꯇꯥꯕ ꯃꯇꯝꯗꯨ ꯄꯨꯡ 6ꯀ ꯃꯤꯅꯠ 41ꯗꯅꯤ ꯅꯨꯃꯤꯗꯥꯡꯒꯤ꯫ ꯃꯇꯝꯗꯨꯗ ꯊꯥ ꯃꯆꯦꯠ, ꯍꯥꯏꯗꯤ ꯑꯌꯨꯛꯀꯤ ꯍꯥꯏꯇꯥꯔꯦꯀꯣ, ꯃꯇꯝꯗꯨꯗ ꯊꯥ ꯃꯆꯦꯠ ꯊꯣꯔꯛꯄꯒꯤ ꯑꯩꯈꯣꯏꯒꯤ ꯎꯕ ꯐꯪꯉꯣꯏ ꯃꯤꯠꯅ꯫ ꯄꯨꯡ 5ꯒ ꯃꯤꯅꯠ 16ꯇ ꯉꯥꯏꯔꯤ꯫ ꯃꯔꯝꯗꯨꯅ ꯃꯤꯠꯅ ꯑꯩꯈꯣꯏꯒꯤ ꯍꯧꯖꯤꯛꯀꯤ ꯊꯥ ꯃꯆꯦꯠꯇꯨ ꯂꯥꯏꯅ ꯎꯕ ꯉꯝꯃꯣꯏꯕ, ꯀ꯭ꯔꯦꯁꯦꯟꯗꯨ ꯎꯕ ꯉꯝꯃꯣꯏꯕ ꯊꯥ ꯑꯅꯧꯕ ꯊꯣꯛꯂꯛꯄꯒꯤ꯫ ꯑꯗꯨꯅ ꯔꯕꯤꯎꯜ ꯑꯋꯜꯒꯤ ꯅꯣꯡꯃ ꯄꯥꯟꯕꯗꯨ ꯖꯨꯟꯒꯤ ꯇꯥꯡ 20 ꯑꯣꯏꯒꯅꯤ꯫ ꯀꯣ, ꯑꯩꯈꯣꯏꯒꯤ ꯔꯕꯤꯎꯜ ꯑꯋꯜꯒꯤ ꯅꯣꯡꯃ ꯄꯥꯟꯕꯗꯨ ꯁꯣꯂꯔ ꯀꯦꯂꯦꯟꯗꯔꯗ ꯖꯨꯟꯒꯤ ꯇꯥꯡ ꯑꯣꯏꯒꯅꯦꯕ, ꯍꯧꯖꯤꯛꯀꯤ 570ꯒꯤ꯫ ꯍꯥꯏꯔꯤꯕ ꯇꯥꯡ 20 ꯔꯕꯤꯎꯜ ꯑꯋꯜꯒꯤ ꯅꯣꯡꯃ ꯄꯥꯟꯕ ꯅꯨꯃꯤꯠꯇꯨꯗ ꯏꯔꯥꯏ ꯅꯨꯃꯤꯠꯅꯤ꯫ ꯔꯕꯤꯎꯜ ꯑꯋꯜꯒꯤꯗꯤ ꯅꯣꯡꯃ ꯄꯥꯜꯂꯅꯤ ꯖꯨꯟꯒꯤ ꯇꯥꯡ 20ꯗ, ꯑꯗꯨꯒ ꯔꯕꯤꯎꯜ ꯑꯋꯜꯒꯤ ꯗꯦꯠ 1ꯗꯣ ꯏꯔꯥꯏ ꯅꯨꯃꯤꯠ ꯇꯥꯔꯅꯦꯕ꯫ ꯔꯕꯤꯎꯜ ꯑꯋꯜꯒꯤ ꯗꯦꯠ 1ꯗꯨ ꯁꯣꯂꯔ ꯀꯦꯂꯦꯟꯗꯔꯗ ꯗꯦꯠ 20ꯅꯦꯕ ꯖꯨꯟꯒꯤ, 570ꯒꯤ ꯀꯦꯂꯦꯟꯗꯔꯗꯀꯣ꯫ ꯃꯔꯝꯗꯨꯅ ꯏꯇꯤꯍꯥꯁꯀꯔꯁꯤꯡꯅ ꯄꯤꯔꯤꯕ ꯇꯥꯡꯁꯤꯡ ꯑꯗꯨꯗ ꯅꯤꯡꯊꯧꯀꯥꯕ ꯅꯨꯃꯤꯠ ꯑꯣꯏꯕꯗꯨꯗꯤ ꯔꯕꯤꯎꯜ ꯑꯋꯜꯒꯤ ꯇꯥꯡ 10 ꯈꯛꯇꯅꯦꯕ꯫ ꯁꯨꯝ ꯍꯣꯠꯊꯔꯛꯄ ꯃꯇꯝꯗ ꯇꯥꯔꯤꯛ 1, 2, 3, 4, 5ꯅ ꯀꯨꯝꯊꯔꯛꯄꯗ ꯇꯥꯔꯤꯛ 12 ꯐꯥꯎꯕꯗ ꯃꯈꯣꯏꯅ ꯄꯤꯔꯤꯕ ꯇꯥꯔꯤꯛ 2, ꯇꯥꯔꯤꯛ 8, ꯇꯥꯔꯤꯛ 10, ꯇꯥꯔꯤꯛ 12ꯅ ꯄꯤꯔꯤꯁꯤꯡꯗꯣ, ꯑꯗꯨꯗ ꯃꯟꯗꯦ ꯇꯥꯕꯗꯤ ꯀꯔꯝꯕꯅꯣ ꯍꯥꯏꯕ ꯃꯇꯝꯗ ꯁꯨꯞꯅꯒꯤ ꯇꯥꯔꯤꯛ 10ꯗꯨꯅꯦ꯫ ꯇꯥꯔꯤꯛ 12ꯁꯨ ꯃꯟꯗꯦ ꯇꯥꯗꯦ, ꯇꯥꯔꯤꯛ 2ꯗꯁꯨ ꯃꯟꯗꯦ ꯇꯥꯗꯦ, ꯇꯥꯔꯤꯛ 8ꯗꯁꯨ ꯃꯟꯗꯦ ꯇꯥꯗꯦꯕ꯫ ꯃꯟꯗꯦ ꯇꯥꯔꯤꯁꯤꯁꯨ ꯁꯨꯞꯅꯒꯤ ꯔꯕꯤꯎꯜ ꯑꯋꯜꯗꯨꯅꯤ꯫ ꯑꯗꯨꯅ ꯁ꯭ꯀꯣꯂꯔꯁꯤꯡꯅ ꯌꯦꯠꯅꯗ꯭ꯔꯤꯕ ꯑꯃꯗꯤ ꯀꯩꯅꯣ ꯍꯥꯏꯕ ꯀꯥꯟꯗ, ꯑꯜꯂꯥꯍꯒꯤ ꯔꯁꯨꯜ ꯅꯤꯡꯊꯧꯀꯥꯕ ꯅꯨꯃꯤꯠꯇ ꯄꯣꯛꯏ ꯍꯥꯏꯕꯁꯤ ꯑꯝꯇ ꯌꯦꯠꯅꯕ ꯂꯩꯇꯦ꯫ ꯃꯈꯣꯏꯅ ꯇꯥꯡꯗ ꯌꯦꯠꯅꯕ ꯇꯥꯔꯁꯨ, ꯑꯃꯅ ꯇꯥꯡ 2 ꯍꯥꯏꯔꯁꯨ, ꯑꯃ ꯇꯥꯡ 8 ꯍꯥꯏꯔꯁꯨ, ꯑꯃꯅ ꯇꯥꯡ 10 ꯍꯥꯏꯔꯁꯨ꯫ ꯑꯗꯨꯅ ꯈ꯭ꯋꯥꯏꯗꯒꯤ ꯆꯨꯝꯕ ꯌꯥꯕꯁꯤ ꯃꯟꯗꯦꯅꯤ꯫ ꯃꯟꯗꯦ ꯇꯥꯕ ꯊꯤꯔꯒꯗꯤ ꯔꯕꯤꯎꯜ ꯑꯋꯜꯒꯤ ꯇꯥꯔꯤꯛ 10ꯗꯨꯅꯤ꯫ ꯑꯗꯨꯅ ꯔꯕꯤꯎꯜ ꯑꯋꯜꯒꯤ ꯇꯥꯡ 12ꯗ ꯄꯣꯛꯈꯤ ꯍꯥꯏꯕꯗꯣ ꯃꯥꯂꯦꯝꯁꯤꯗ ꯃꯨꯁꯂꯤꯝꯁꯤꯡꯅ ꯊꯥꯖꯔꯕꯁꯨ ꯑꯔꯥꯟꯕꯅꯤ꯫ ꯑꯗꯨꯒ ꯃꯗꯨ ꯑꯩꯈꯣꯏꯅ ꯖꯨꯂꯤꯌꯟ ꯀꯦꯂꯦꯟꯗꯔꯗ ꯑꯣꯟꯊꯣꯛꯄ ꯃꯇꯝꯗꯗꯤ ꯖꯨꯟꯒꯤ ꯇꯥꯔꯤꯛ 30, 570ꯗꯅꯤ ꯑꯜꯂꯥꯍꯒꯤ ꯔꯁꯨꯜ ꯄꯣꯛꯈꯤꯕꯗꯣ꯫ ꯃꯈꯥ ꯇꯥꯔꯛꯄꯗ ꯑꯩꯈꯣꯏꯅ ꯍꯧꯖꯤꯛ ꯍꯥꯏꯈꯤꯕ, ꯄꯟꯈꯤꯕ ꯃꯣꯗꯔꯟ ꯁ꯭ꯀꯣꯂꯔꯁꯤꯡꯒꯤ ꯃꯇꯥꯡꯗ ꯃꯈꯣꯏꯅ ꯄꯤꯔꯤꯕ ꯆꯍꯤꯁꯤꯡꯗꯨ ꯑꯩꯈꯣꯏꯅ ꯅꯩꯅꯗꯨꯅ ꯑꯃꯨꯛ ꯌꯦꯡꯁꯤ꯫ ꯅꯕꯤ ꯃꯨꯍꯝꯃꯗ ꯁꯜꯂꯜꯂꯥꯍꯨ ꯑꯂꯩꯍꯤ ꯋꯥꯁꯜꯂꯝ ꯄꯣꯛꯄꯒꯤ ꯃꯇꯝꯗꯨ ꯈ꯭ꯔꯤꯁꯇꯒꯤ ꯃꯇꯨꯡ 570 ꯁꯨꯕ ꯆꯍꯤꯗ ꯑꯕ꯭ꯔꯍꯥꯅ ꯁꯥꯃꯨ ꯀꯌꯥ ꯑꯃꯒ ꯂꯣꯏꯅꯅ ꯀꯕꯥ ꯊꯨꯒꯥꯏꯕ ꯂꯥꯛꯈꯤꯕ ꯃꯇꯨꯡ ꯅꯨꯃꯤꯠ 40ꯗꯒꯤꯅ ꯅꯨꯃꯤꯠ 50 ꯐꯥꯎꯒꯤ ꯃꯔꯛꯇꯅꯤ ꯑꯜꯂꯥꯍꯒꯤ ꯔꯁꯨꯜ ꯄꯣꯛꯈꯤꯕꯗꯣ꯫ ꯃꯗꯨꯒꯤ ꯆꯍꯤꯗꯨꯕꯨ ꯑꯩꯈꯣꯏꯅ ꯑꯃꯨꯜ ꯐꯤꯜ ꯍꯥꯏꯅ ꯈꯪꯅꯩ꯫ ꯃꯣꯗꯔꯟ ꯁ꯭ꯀꯣꯂꯔꯁꯤꯡꯒꯤ ꯃꯅꯨꯡꯗ ꯄꯤꯕ ꯆꯍꯤ ꯑꯩꯈꯣꯏꯒꯤ 69 ꯄꯤꯈꯤꯕꯗꯣ ꯉꯁꯥꯏ ꯃꯊꯛꯇ ꯑꯩꯈꯣꯏꯅ ꯄꯟꯈꯤꯕꯗꯣ, ꯑꯃꯗꯤ 571ꯁꯦ ꯄꯟꯈꯤꯕꯗꯣ, ꯑꯅꯤꯗꯨ ꯑꯔꯥꯟꯕꯅꯤ꯫ ꯃꯔꯝꯗꯤ ꯑꯕ꯭ꯔꯍꯥꯅ ꯑꯦꯇꯦꯛ ꯇꯧꯈꯤꯕ ꯂꯥꯛꯈꯤꯕꯁꯤ 570 ꯑꯣꯏꯕꯅꯤꯅ ꯑꯜꯂꯥꯍꯒꯤ ꯔꯁꯨꯜꯗꯨ 570ꯗ ꯄꯣꯛꯀꯗꯕꯅꯤ, ꯑꯃꯁꯨꯡ ꯑꯗꯨꯒꯤ ꯃꯇꯨꯡ ꯃꯥꯅ ꯑꯦꯇꯦꯛ ꯇꯧꯕ ꯂꯥꯛꯈꯤꯕꯗꯨꯒꯤ ꯃꯇꯨꯡ ꯑꯩꯈꯣꯏꯒꯤ ꯅꯨꯃꯤꯠ 40 50ꯅꯤ ꯃꯔꯛꯇꯅꯤ ꯍꯥꯏꯕꯅꯦꯕ꯫ ꯀꯔꯤꯒꯨꯝꯕ 571 ꯑꯣꯏꯕ ꯇꯥꯔꯒꯗꯤ ꯑꯕ꯭ꯔꯍꯥ ꯀꯩ ꯃꯥꯒꯤ ꯁꯜꯇꯅꯠ ꯂꯩꯇ꯭ꯔꯦ, ꯄꯥꯔꯁꯤꯌꯟꯁꯤꯡꯒꯤ ꯃꯈꯨꯠꯇ ꯃꯍꯥꯛ ꯃꯥꯏꯊꯤꯕ ꯐꯪꯈ꯭ꯔꯕꯅꯤ꯫ ꯑꯗꯨꯅ ꯃꯍꯥꯛ ꯄꯣꯛꯄꯁꯤ ꯆꯍꯤꯗꯣ 570 ꯑꯣꯏꯗꯧꯕꯅꯤ꯫ ꯄꯥꯔꯁꯤꯌꯟꯅ ꯃꯉꯣꯟꯗ ꯂꯥꯟꯗꯥꯕ ꯂꯥꯛꯇ꯭ꯔꯤꯉꯩ ꯃꯃꯥꯡꯗ ꯑꯜꯂꯥꯍ ꯔꯁꯨꯜ ꯄꯣꯛꯈ꯭ꯔꯕꯅꯦꯕ꯫ ꯋꯥꯐꯝ ꯑꯃꯅ, ꯀꯔꯤꯒꯨꯝꯕ ꯅꯕꯤ ꯃꯨꯍꯝꯃꯗꯀꯤ ꯃꯄꯣꯛ ꯅꯨꯃꯤꯠ ꯄꯥꯡꯊꯣꯛꯄ ꯇꯥꯔꯕꯗꯤ, ꯑꯩꯈꯣꯏꯅ ꯍꯧꯖꯤꯛ ꯈꯪꯒꯗꯕꯗꯤ ꯑꯔꯕ ꯀꯦꯂꯦꯟꯗꯔꯗ ꯄꯥꯡꯊꯣꯛꯄ ꯇꯥꯒꯗ꯭ꯔꯥ, ꯅꯠꯇ꯭ꯔꯒ ꯑꯩꯈꯣꯏꯒꯤ ꯒ꯭ꯔꯤꯒꯣꯔꯤꯌꯟ ꯀꯦꯂꯦꯟꯗꯔꯗ ꯄꯥꯡꯊꯣꯛꯀꯗ꯭ꯔꯥ ꯍꯥꯏꯕꯁꯤ ꯑꯃꯨꯛ ꯂꯥꯛꯑꯦꯕ꯫ ꯑꯗꯨꯒ ꯑꯩꯈꯣꯏꯅ ꯈꯪꯉꯤ, ꯂꯤꯁꯥꯡꯁꯤꯠꯅ ꯆꯍꯤ ꯀꯌꯥ ꯁꯥꯡꯅ ꯑꯔꯕ ꯀꯦꯂꯦꯟꯗꯔꯗ ꯑꯩꯈꯣꯏ ꯃꯨꯁꯂꯤꯝꯁꯤꯡꯅ ꯄꯥꯡꯊꯣꯛꯑꯒ ꯂꯥꯛꯏ ꯔꯕꯤꯎꯜ ꯑꯋꯜꯁꯦ, ꯑꯩꯈꯣꯏꯒꯤ, ꯁꯣꯔꯤ, ꯃꯤꯂꯥꯗꯨꯟ ꯅꯕꯤꯁꯦ꯫ ꯔꯕꯤꯎꯜ ꯑꯋꯜꯒꯤ ꯇꯥꯔꯤꯛ 12ꯗ ꯆꯍꯤ ꯈꯨꯗꯤꯡ ꯄꯥꯡꯊꯣꯛꯑ ꯂꯥꯛꯏ꯫ ꯑꯗꯨꯕꯨ ꯀꯅꯥꯒꯨꯝꯕꯅ ꯔꯕꯤꯎꯜ ꯑꯋꯜꯒꯤ ꯇꯥꯔꯤꯛ 12ꯗ ꯄꯥꯡꯊꯣꯛꯄ ꯇꯥꯔꯒꯗꯤ, ꯃꯗꯨ ꯑꯩꯈꯣꯏꯅ ꯋꯥꯈꯜ ꯈꯟꯊꯕ ꯃꯇꯝꯗ ꯃꯗꯨ ꯈꯔ ꯇꯩꯑꯣꯟꯅꯩ ꯍꯥꯏꯕ ꯇꯥꯔꯦ꯫ ꯃꯔꯝꯗꯤ ꯑꯜꯂꯥꯍꯒꯤ ꯔꯁꯨꯜ ꯄꯣꯛꯈ꯭ꯔꯤꯕꯗꯨ ꯖꯨꯟꯒꯤ ꯇꯥꯔꯤꯛ 30, ꯃꯥꯒꯤ ꯑꯔꯕ ꯀꯥꯂꯦꯟ ꯊꯥꯗꯅꯦꯕ꯫ ꯃꯗꯨꯒꯤ ꯄꯟꯊꯥꯗꯣ ꯀꯥꯂꯦꯟꯅꯦꯕ꯫ ꯖꯨꯟꯒꯤ ꯇꯥꯔꯤꯛ 30, ꯔꯕꯤꯎꯜ ꯑꯋꯜꯒꯤ ꯇꯥꯔꯤꯛ 12ꯁꯦ ꯑꯩꯈꯣꯏꯒꯤ ꯀꯥꯂꯦꯟꯅꯦꯕ꯫ ꯑꯗꯨꯅ ꯍꯧꯖꯤꯛ ꯑꯩꯈꯣꯏꯅ ꯈꯪꯕ ꯉꯝꯃꯤ ꯃꯗꯨꯗꯤ ꯏꯁꯂꯥꯃꯤꯛ ꯀꯦꯂꯦꯟꯗꯔ, ꯍꯧꯖꯤꯛ ꯆꯠꯂꯤꯕ ꯍꯤꯖ꯭ꯔꯤ ꯀꯦꯂꯦꯟꯗꯔ ꯑꯁꯦ ꯑꯔꯕ ꯔꯁꯨꯜ ꯃꯇꯝ ꯆꯠꯅꯔꯝꯕ ꯂꯨꯅꯤꯁꯣꯂꯔ ꯀꯦꯂꯦꯟꯗꯔ ꯅꯠꯇꯦ, ꯄ꯭ꯌꯣꯔ ꯂꯨꯅꯔ ꯀꯦꯂꯦꯟꯗꯔꯅꯦꯕ꯫ ꯊꯥꯒꯤ ꯈꯣꯡꯆꯠꯇ ꯌꯨꯝꯐꯝ ꯑꯣꯏꯕ ꯀꯦꯂꯦꯟꯗꯔꯅꯦꯕ꯫ ꯊꯥꯒ ꯅꯨꯃꯤꯠꯀ ꯇꯤꯟꯅꯔꯒ ꯆꯠꯄ ꯀꯦꯂꯦꯟꯗꯔꯗꯨ ꯅꯠꯇꯦꯕ, ꯅꯥꯁꯤ ꯇꯧꯕ ꯀꯦꯂꯦꯟꯗꯔꯗꯨ ꯅꯠꯇꯦꯕ꯫ ꯑꯗꯨꯅ ꯍꯧꯖꯤꯛ ꯑꯩꯈꯣꯏꯅ ꯆꯠꯂꯤꯕ ꯀꯦꯂꯦꯟꯗꯔꯁꯤ ꯑꯩꯈꯣꯏꯅ ꯔꯕꯤꯎꯜ ꯑꯋꯜꯁꯤ ꯀꯔꯤꯒꯨꯝꯕ ꯃꯇꯝꯗ ꯅꯤꯡꯊꯝꯊꯥꯗ ꯇꯥꯒꯅꯤ, ꯀꯔꯤꯒꯨꯝꯕ ꯃꯇꯝꯗ ꯀꯥꯂꯦꯟ ꯊꯥꯗ ꯇꯥꯒꯅꯤ, ꯀꯔꯤꯒꯨꯝꯕ ꯃꯇꯝꯗ ꯅꯥꯀꯦꯟ ꯊꯥꯗ ꯇꯥꯒꯅꯤ, ꯀꯔꯤꯒꯨꯝꯕ ꯃꯇꯝꯗ ꯅꯣꯡꯖꯨ ꯊꯥꯗ ꯇꯥꯒꯅꯤ, ꯀꯔꯤꯒꯨꯝꯕ ꯃꯇꯝꯗ ꯑꯩꯈꯣꯏꯒꯤ ꯍꯨꯏꯕꯥꯟ ꯊꯥꯗ ꯇꯥꯒꯅꯤ꯫ ꯍꯥꯏꯕꯗꯤ ꯄꯟꯊꯥꯁꯤꯗ ꯃꯥꯅ ꯀꯣꯏꯔꯛ ꯀꯣꯏꯔ ꯆꯠꯂꯦꯕ ꯍꯤꯖ꯭ꯔꯤ ꯀꯦꯂꯦꯟꯗꯔꯁꯦ꯫ ꯃꯔꯝꯗꯤ ꯀꯩꯅꯣ ꯍꯥꯏꯕ ꯀꯥꯟꯗ ꯍꯤꯖ꯭ꯔꯤ ꯀꯦꯂꯦꯟꯗꯔꯒ ꯑꯩꯈꯣꯏꯒꯤ, ꯍꯥꯏꯕꯗꯤ ꯂꯨꯅꯔ ꯀꯦꯂꯦꯟꯗꯔꯒ ꯁꯣꯂꯔ ꯀꯦꯂꯦꯟꯗꯔꯒꯁꯤ ꯅꯨꯃꯤꯠ ꯃꯁꯤꯡ 11, 11ꯅꯤ ꯀꯥꯡꯈꯠꯂ ꯆꯦꯟꯅꯩꯌꯦ, ꯍꯪꯒꯠ ꯍꯪꯒꯠ ꯆꯦꯜꯂꯦꯕ, ꯆꯠꯂꯦꯕ꯫ ꯑꯃꯅ 365 ꯗꯦꯖ ꯊꯥꯕꯅꯤ, ꯑꯃꯅ 354 ꯗꯦꯖꯅ ꯁꯥꯕꯅꯦꯕ꯫ ꯃꯔꯝ ꯑꯗꯨꯅ ꯀꯦꯂꯦꯟꯗꯔ ꯑꯅꯤꯁꯤ ꯆꯥꯡꯗꯝꯅꯕ ꯃꯇꯝꯗ ꯆꯦꯟꯊꯣꯛ ꯆꯦꯟꯁꯤꯟ ꯂꯩꯒꯅꯤ, ꯄꯟꯊꯥꯗ ꯀꯣꯏꯔ ꯆꯠꯀꯅꯤ ꯍꯤꯖ꯭ꯔꯤ ꯀꯦꯂꯦꯟꯗꯔꯅ꯫ ꯑꯗꯨꯅ ꯑꯩꯈꯣꯏꯅ ꯔꯕꯤꯎꯜ ꯑꯋꯜꯗ ꯆꯍꯤ ꯆꯨꯞꯄ ꯄꯥꯡꯊꯣꯛꯄ ꯇꯥꯔꯒꯗꯤ ꯑꯜꯂꯥꯍꯒꯤ ꯔꯁꯨꯜꯁꯤ ꯄꯟꯊꯥ ꯀꯔꯝꯕ ꯄꯟꯊꯥꯗ ꯄꯣꯛꯄꯅꯣ ꯍꯥꯏꯕ ꯋꯥꯍꯪ ꯑꯃ ꯂꯥꯛꯑꯅꯦꯕ꯫ ꯀꯔꯤꯒꯤꯅꯣ ꯍꯥꯏꯕ ꯃꯇꯝꯗ ꯃꯁꯤ ꯑꯩꯈꯣꯏꯅ ꯔꯕꯤꯎꯜ ꯑꯋꯜꯁꯤ ꯄꯥꯡꯊꯣꯛ ꯇꯥꯔꯒꯗꯤ ꯃꯁꯤ ꯃꯥꯒꯤ ꯃꯄꯣꯛ ꯅꯨꯃꯤꯠꯁꯦ, ꯀꯨꯃꯣꯟꯁꯦ ꯀꯔꯝ ꯀꯥꯟꯗ ꯍꯥꯏ ꯀꯥꯟꯗ ꯃꯥꯒꯤ ꯑꯁꯦꯡꯕ ꯃꯄꯣꯛ ꯅꯨꯃꯤꯠꯇꯨ ꯇꯥꯗ꯭ꯔꯦꯕ꯫ ꯃꯥꯅ ꯀꯥꯂꯦꯟꯗ ꯄꯣꯛꯑꯒ ꯑꯩꯈꯣꯏꯅ ꯅꯤꯡꯊꯝꯊꯥꯗ ꯄꯥꯡꯊꯣꯛꯀꯗ꯭ꯔꯣ? ꯃꯥꯅ ꯀꯥꯂꯦꯟꯗ ꯄꯣꯛꯑꯒ ꯑꯩꯈꯣꯏꯅ ꯅꯣꯡꯖꯨꯊꯥꯗ ꯄꯥꯡꯊꯣꯛꯀꯗ꯭ꯔꯣ? ꯃꯥꯅ ꯀꯥꯂꯦꯟꯗ ꯄꯣꯛꯑꯒ ꯑꯩꯈꯣꯏꯅ ꯅꯥꯀꯦꯟ ꯊꯥꯗ ꯄꯥꯡꯊꯣꯛꯀꯗ꯭ꯔꯣ? ꯁꯤꯅꯤ ꯋꯥꯍꯪꯗꯤ꯫ ꯑꯗꯨꯅ ꯉꯁꯥꯏꯒꯤ ꯀꯔꯤꯒꯨꯝꯕ ꯑꯩꯈꯣꯏꯅ, ꯑꯗꯨꯅ ꯃꯁꯤ ꯔꯕꯤꯎꯜ ꯑꯋꯜꯗ ꯄꯥꯡꯊꯣꯛꯄꯅꯤ ꯍꯥꯏꯕꯁꯤ ꯀꯅꯥꯒꯨꯝꯕꯅ ꯄꯥꯡꯊꯣꯛꯄ ꯀꯔꯤꯝ ꯀꯥꯏꯗꯦ꯫ ꯊꯥꯗꯨꯗ ꯃꯔꯨ ꯑꯣꯏ, ꯃꯥꯒꯤ ꯄꯟꯊꯥꯗ ꯃꯔꯨ ꯑꯣꯏꯗꯦ ꯍꯥꯏꯔꯒꯗꯤ ꯈꯪꯗ꯭ꯔꯦ꯫ ꯑꯗꯨ ꯃꯥꯒꯤ ꯃꯥꯒꯤ ꯃꯣꯠꯅꯤ꯫ ꯑꯗꯨꯅ ꯍꯥꯏꯅꯤꯡꯂꯤꯕꯗꯤ ꯄꯟꯊꯥꯗ ꯌꯦꯡꯉꯒ ꯄꯥꯡꯊꯣꯛ ꯇꯥꯔꯒꯗꯤ ꯑꯁꯦꯡꯕ ꯃꯄꯣꯛ ꯅꯨꯃꯤꯠꯇꯨ, ꯃꯄꯣꯛ ꯑꯁꯦꯡꯕ ꯊꯥ, ꯑꯁꯦꯡꯕ ꯀꯨꯝꯗ ꯄꯥꯡꯊꯣꯛ ꯇꯥꯔꯒꯗꯤ ꯃꯗꯨ ꯖꯨꯟꯒꯤ ꯇꯥꯔꯤꯛ 30 ꯆꯍꯤ ꯆꯨꯞꯄꯒꯤ ꯑꯣꯏꯅ ꯄꯥꯡꯊꯣꯛꯀꯗꯧꯕꯅꯤ꯫ ꯁꯤꯅꯤ꯫ ꯑꯗꯨꯒ ꯑꯃꯅ ꯑꯩꯈꯣꯏꯒꯤ ꯍꯧꯖꯤꯛ ꯍꯧꯖꯤꯛ ꯆꯠꯅꯔꯤꯕ ꯀꯦꯂꯦꯟꯗꯔꯁꯤ, ꯁꯤꯁꯨ ꯈꯪꯕ ꯇꯥꯏ꯫ ꯍꯤꯖ꯭ꯔꯤ ꯀꯦꯂꯦꯟꯗꯔꯗ ꯌꯥꯎꯔꯤꯕ ꯔꯕꯤꯎꯜ ꯑꯋꯜꯁꯦ ꯃꯇꯝꯗꯨꯗ ꯂꯩꯕ ꯑꯃꯨꯜ ꯐꯤꯜꯒꯤ ꯔꯕꯤꯎꯜ ꯑꯋꯜꯗꯨꯒ ꯃꯥꯟꯅꯗꯦ ꯍꯥꯏꯕꯁꯦ ꯃꯌꯥꯝꯅ ꯈꯪꯕꯤꯌꯨ꯫ ꯃꯔꯝꯗꯤ ꯑꯃꯗꯤ ꯅꯥꯁꯤ ꯇꯧꯕꯅꯤ, ꯅꯥꯁꯤ ꯇꯧꯕꯅꯤꯅ ꯆꯍꯤ ꯑꯃꯗ ꯊꯥ 12 ꯁꯥꯗꯕꯤꯗ 13 ꯁꯥꯔꯛꯄꯅꯤꯅ, ꯊꯦꯠꯆꯜꯂꯛꯄꯅꯤꯅ ꯔꯕꯤꯎꯜ ꯑꯋꯜ ꯂꯩꯒꯗꯕ ꯃꯐꯝꯗ ꯂꯩꯔꯣꯏ꯫ ꯔꯕꯤꯎꯜ ꯑꯋꯜꯗꯨ ꯀꯥꯈꯠꯈꯤꯕ ꯑꯃ, ꯀꯨꯝꯊꯔꯛꯄ ꯑꯃ ꯇꯧꯒꯅꯦꯕ꯫ ꯃꯔꯝꯗꯤ ꯊꯥ ꯑꯃ ꯊꯦꯠꯆꯜꯂꯛꯄꯅꯤꯅ꯫ ꯁꯤꯅꯅꯤ ꯑꯩꯈꯣꯏꯒꯤ ꯑꯜꯂꯥꯍꯒꯤ ꯔꯁꯨꯜꯅ ꯃꯛꯀꯥ ꯖꯣꯏ ꯈꯨꯗꯨꯝ ꯆꯜꯂ ꯃꯇꯨꯡꯗ ꯅꯥꯁꯤ ꯇꯧꯕ ꯃꯔꯝꯅ ꯍꯖꯀꯤ ꯊꯥ ꯖꯨꯜꯍꯤꯖ꯭ꯖꯥꯁꯨ ꯑꯆꯨꯝꯕ ꯃꯇꯝꯗ ꯇꯥꯔꯝꯗꯦꯕ꯫ ꯅꯥꯁꯤ ꯇꯧꯈꯤꯕꯅ ꯃꯔꯝ ꯑꯣꯏꯔꯒ꯫ ꯑꯗꯨꯅ ꯃꯍꯥꯛꯅ ꯃꯛꯀꯥ ꯂꯧꯁꯤꯜꯂꯤꯕ ꯃꯇꯨꯡꯗ ꯍꯖ ꯍꯦꯛꯇ ꯄꯥꯡꯊꯣꯛꯂꯝꯗꯦꯕ, ꯆꯦꯟꯊꯣꯛꯈ꯭ꯔꯕ ꯊꯥꯁꯤꯡꯗꯨ ꯃꯁꯥ ꯃꯁꯥꯒꯤ ꯃꯐꯝꯗ ꯍꯟꯖꯤꯜꯂꯛꯇ꯭ꯔꯤ ꯐꯥꯎꯕ꯫ ꯃꯥꯒꯤ ꯍꯖꯗ ꯑꯔꯥꯐꯥꯠꯇ ꯂꯦꯞꯇꯨꯅ ꯃꯥꯅ ꯈꯨꯠꯕꯥ ꯄꯤꯕꯗ, ꯃꯥꯅ ꯁ꯭ꯄꯤꯆ ꯄꯤꯕꯗ ꯃꯥꯅ ꯑꯁꯨꯝꯅ ꯍꯥꯏꯔꯝꯃꯤ, "ꯃꯇꯝꯗꯨ ꯍꯟꯖꯤꯜꯂꯛꯇꯨꯅ ꯃꯁꯥ ꯃꯁꯥꯒꯤ ꯃꯐꯝꯗ ꯂꯩꯔꯕꯅꯤ꯫ ꯑꯥꯁꯃꯥꯟꯁꯤꯡ ꯑꯃꯁꯨꯡ ꯄ꯭ꯔꯤꯊꯤꯕꯤꯅ ꯍꯦꯛ ꯍꯧꯔꯛꯄꯗꯒꯤ ꯃꯁꯤ ꯑꯁꯨꯝꯅ ꯑꯣꯏꯕꯅꯤ"꯫ ꯃꯥꯅ ꯑꯁꯨꯝꯅ ꯍꯥꯏꯈꯤꯕ ꯋꯥꯍꯩꯁꯦ ꯁꯤꯅꯤ꯫ ꯑꯗꯨꯅ ꯍꯥꯏꯕꯗꯤ ꯅꯥꯁꯤ ꯇꯧꯔꯨꯕꯗꯒꯤ ꯊꯥꯁꯤꯡꯗꯨ ꯃꯁꯥ ꯃꯥꯏ ꯃꯥꯒꯤ ꯆꯦꯟꯊꯣꯛꯎꯕꯗꯨ, ꯂꯩꯒꯗꯕ ꯃꯐꯝꯗ ꯂꯩꯈꯤꯗꯕꯗꯨ ꯍꯟꯖꯤꯜꯂꯛꯈꯤꯕ ꯃꯇꯝꯗ, ꯑꯗꯨꯒ ꯔꯕꯤꯎꯜ ꯑꯋꯜꯗꯨꯅ ꯑꯁꯦꯡꯕ ꯃꯇꯝꯒꯤ ꯔꯕꯤꯎꯜ ꯑꯋꯜꯗꯨ ꯑꯣꯏꯔ ꯃꯇꯝ, ꯑꯗꯨꯒ ꯅꯥꯁꯤ ꯇꯧꯕ ꯇꯣꯛꯈ꯭ꯔꯕ ꯃꯇꯨꯡ, ꯑꯗꯨꯒ ꯊꯥ 12ꯅ ꯆꯍꯤ ꯑꯃ ꯁꯥꯔꯕ, ꯑꯗꯨꯒ ꯊꯥꯁꯤꯡꯗꯨꯅ ꯃꯥꯏ ꯃꯥꯏ ꯂꯩꯐꯝꯗ ꯂꯩꯔꯕ, ꯑꯗꯨꯀꯥꯟꯗ ꯑꯩꯈꯣꯏꯒꯤ ꯍꯖꯀꯤ ꯊꯥꯁꯨ, ꯖꯤꯜꯍꯤꯖꯥꯁꯨ ꯃꯥꯒꯤ ꯂꯩꯐꯝꯗ ꯂꯩꯔꯕ ꯃꯇꯝꯗ ꯑꯜꯂꯥꯍꯒꯤ ꯔꯁꯨꯜꯅ ꯍꯖ ꯃꯥꯒꯤ ꯃꯄꯨꯟꯁꯤꯗ ꯑꯃꯈꯛꯇꯪ ꯄꯥꯡꯊꯣꯛꯈꯤꯕꯅꯦꯕ꯫ ꯑꯗꯨꯒ ꯍꯥꯏꯔꯤꯕ ꯍꯖ ꯑꯗꯨꯒꯤ ꯃꯥꯒꯤ ꯈꯨꯠꯕꯥꯗꯁꯨ, ꯑꯔꯣꯏꯕ ꯃꯥꯒꯤ ꯈꯨꯠꯕꯥꯗꯁꯨ ꯋꯥꯐꯝ ꯑꯁꯤ ꯊꯝꯈꯤꯕꯅꯦꯕ꯫ ꯃꯔꯝꯗꯤ ꯆꯦꯟꯊꯣꯛꯈꯤꯕ ꯊꯥꯁꯤꯡꯗꯨ ꯃꯁꯥ ꯃꯁꯥꯒꯤ ꯃꯐꯝꯗ ꯍꯟꯖꯤꯜꯂꯛꯈꯤ꯫ ꯍꯤꯖ꯭ꯔꯤꯒꯤ ꯀꯦꯂꯦꯟꯗꯔꯒꯤ 10ꯁꯨꯕ ꯆꯍꯤꯗꯒꯤ, ꯍꯥꯏꯕꯗꯤ 631ꯒꯤ ꯑꯦꯄ꯭ꯔꯤꯜꯒꯤ ꯇꯥꯡ 8ꯗꯒꯤ ꯑꯩꯈꯣꯏꯒꯤ ꯊꯥꯁꯤꯡ ꯆꯦꯟꯊꯣꯛꯎꯕ, ꯅꯥꯁꯤ ꯇꯧꯕ ꯆꯦꯜꯂꯨꯕ ꯊꯥꯁꯤꯡ ꯑꯗꯣ ꯃꯐꯝ ꯆꯥꯅ ꯍꯟꯖꯤꯜꯂꯛꯈꯤꯕꯅꯦꯕ꯫ ꯃꯁꯤꯗꯒꯤ ꯍꯧꯖꯤꯛ ꯐꯥꯎꯕ ꯅꯥꯁꯤ ꯇꯧꯗꯅ ꯑꯗꯨꯝ ꯆꯠꯊꯔꯛꯂꯤꯕꯅꯦꯕ ꯍꯤꯖ꯭ꯔꯤ ꯀꯦꯂꯦꯟꯗꯔ ꯍꯥꯏꯅ꯫ ꯑꯗꯨꯅ ꯉꯁꯥꯏꯒꯤ ꯆꯍꯤ ꯑꯃꯗ ꯊꯥ 13 ꯁꯥꯈꯤꯕ ꯌꯥꯎꯕ, ꯅꯥꯁꯤ ꯇꯧꯈꯤꯕꯅ ꯃꯔꯛꯇ ꯊꯥ ꯑꯃ ꯊꯦꯠꯆꯤꯟꯕꯗꯒꯤ ꯊꯥꯁꯤꯡꯗꯨ ꯃꯁꯥ ꯃꯁꯥꯒꯤ ꯂꯩꯒꯗꯕ ꯃꯐꯝꯗ ꯂꯩꯈꯤꯗꯕꯅ, ꯂꯩꯈꯤꯗꯦ꯫ ꯑꯗꯨꯅ ꯃꯇꯝꯗꯨꯒꯤ ꯔꯕꯤꯎꯜ ꯑꯋꯜꯒ ꯍꯧꯖꯤꯛ ꯆꯠꯅꯔꯤꯕ ꯀꯦꯂꯦꯟꯗꯔꯒꯤ ꯔꯕꯤꯎꯜ ꯑꯋꯜꯁꯤꯒ ꯃꯥꯟꯅꯩ ꯍꯥꯏꯅ ꯈꯜꯂꯣꯏꯗꯕꯅꯦꯕ꯫ ꯍꯧꯖꯤꯛ ꯑꯩꯈꯣꯏꯅ ꯔꯕꯤꯎꯜ ꯑꯋꯜꯗ ꯄꯥꯡꯊꯣꯛꯂꯤꯕꯁꯤꯗꯤ ꯂꯨꯅꯔ ꯀꯦꯂꯦꯟꯗꯔꯒꯤ ꯍꯤꯁꯥꯕ ꯅꯠꯇꯦꯕ꯫ ꯃꯇꯝꯗꯨꯒꯤ ꯅꯥꯁꯤ ꯇꯧꯕ ꯔꯕꯤꯎꯜ ꯑꯋꯜ ꯑꯗꯨꯅꯦꯕ꯫ ꯅꯥꯁꯤ ꯇꯧꯔꯝꯗ꯭ꯔꯕꯗꯤ ꯃꯇꯝꯗꯨꯗ ꯃꯥ ꯄꯣꯛꯈꯤꯕ ꯊꯥꯗꯨꯁꯨ ꯑꯩꯈꯣꯏꯒꯤ ꯖꯃꯥꯗꯤꯜ ꯎꯂꯥ ꯑꯣꯏꯒꯅꯦꯕ꯫ ꯑꯩꯈꯣꯏꯅ ꯍꯧꯖꯤꯛ ꯆꯠꯅꯔꯤꯕ ꯍꯤꯖ꯭ꯔꯤ ꯀꯦꯂꯦꯟꯗꯔ ꯑꯁꯤꯒꯤ ꯑꯁꯦꯡꯕ ꯆꯍꯤ ꯑꯃꯗ ꯊꯥ 12ꯅ ꯁꯥꯕ ꯅꯥꯁꯤ ꯇꯧꯗꯕ ꯑꯁꯤꯒꯤ ꯀꯦꯂꯦꯟꯗꯔꯒꯤ ꯍꯤꯁꯥꯕꯇ 570 ꯐꯥꯎꯕ ꯍꯪꯒꯠꯂꯒ ꯊꯤ ꯃꯇꯝꯗ, ꯑꯜꯂꯥꯍꯒꯤ ꯔꯁꯨꯜ ꯄꯣꯛꯈꯤꯕ ꯊꯥꯗꯣ ꯀꯔꯝꯕꯅꯣ ꯌꯦꯡꯕ ꯃꯇꯝꯗ, ꯑꯁꯦꯡꯕ ꯀꯦꯂꯦꯟꯗꯔ, ꯑꯁꯦꯡꯕ ꯊꯥꯗꯣ ꯌꯦꯡꯕ ꯃꯇꯝꯗ ꯖꯃꯥꯗꯨꯜ ꯎꯂꯥ ꯑꯣꯏꯕꯅꯦꯕ꯫ ꯑꯗꯨꯒ ꯃꯍꯥꯛ ꯄꯣꯛꯈꯤꯕ ꯅꯨꯃꯤꯠ ꯑꯗꯨ ꯖꯃꯥꯗꯨꯜ ꯎꯂꯥꯒꯤ ꯇꯥꯔꯤꯛ 10, ꯅꯤꯡꯊꯧꯀꯥꯕ ꯅꯨꯃꯤꯠꯅꯦꯕ꯫ ꯉꯁꯤ ꯇꯧꯗꯕꯒꯤ ꯍꯤꯁꯥꯞꯇ ꯑꯩꯈꯣꯏꯅ ꯍꯪꯒꯠꯂꯒ ꯌꯦꯡꯂꯕꯗꯤ꯫ ꯑꯗꯨꯅꯤ ꯑꯩꯈꯣꯏꯅ ꯈꯪꯒꯗꯕ ꯑꯃꯗꯤ, ꯑꯩꯈꯣꯏꯒꯤ ꯄꯣꯠꯁꯤ ꯀꯩꯅꯣ ꯍꯥꯏꯔꯀꯥꯟꯗ, ꯊꯥꯏꯅꯒꯤ ꯂꯩꯔꯤꯕ ꯁ꯭ꯀꯣꯂꯔꯁꯤꯡꯁꯤꯅ ꯑꯃꯁꯨꯡ ꯃꯣꯗꯔꯟ ꯁ꯭ꯀꯣꯂꯔꯁꯤꯡꯁꯤꯅ ꯀꯟꯐ꯭ꯌꯨꯖꯟ ꯑꯃ ꯂꯩ ꯃꯈꯣꯏꯗ꯫ ꯀꯔꯤ ꯀꯟꯐ꯭ꯌꯨꯖꯟ ꯍꯥꯏꯕ ꯃꯇꯝꯗ, ꯑꯩꯈꯣꯏꯒꯤ ꯑꯔꯕ ꯀꯦꯂꯦꯟꯗꯔ ꯑꯃꯨꯜ ꯐꯤꯜ ꯉꯁꯤ ꯇꯧꯔꯝꯕ ꯀꯦꯂꯦꯟꯗꯔ ꯊꯥꯗꯨꯒ ꯍꯤꯖ꯭ꯔꯤ ꯀꯦꯂꯦꯟꯗꯔꯁꯤꯒ ꯑꯅꯤꯁꯤ, ꯊꯥꯁꯤꯡꯁꯤ ꯃꯃꯤꯡ ꯃꯥꯟꯅꯔꯛꯄ ꯀꯥꯟꯁꯤꯗ ꯑꯃꯠꯇ ꯑꯣꯏꯅ ꯈꯟꯕ ꯁ꯭ꯀꯣꯂꯔ ꯂꯩꯌꯦꯕ ꯑꯌꯥꯝꯕꯅ ꯍꯧꯖꯤꯛ ꯍꯧꯖꯤꯛ꯫ ꯑꯗꯨꯒ ꯒ꯭ꯔꯤꯒꯣꯔꯤꯌꯟ ꯀꯦꯂꯦꯟꯗꯔꯗ ꯑꯣꯟꯊꯣꯛꯄ ꯃꯇꯝꯗ, ꯃꯔꯝ ꯑꯗꯨꯅ ꯃꯈꯣꯏꯅ ꯅꯥꯁꯤ ꯇꯧꯕꯒꯤ ꯍꯤꯁꯥꯞꯇꯣ ꯐꯖꯅ ꯅꯩꯅꯍꯧꯗ꯭ꯔꯕꯅꯤꯅ, ꯑꯣꯟꯊꯣꯔꯛꯄ ꯃꯇꯝꯗ ꯍꯥꯟꯅꯒꯤ ꯍꯤꯁꯥꯞꯇꯨꯗ ꯑꯣꯟꯊꯣꯔꯛꯄ, ꯑꯗꯨ ꯍꯥꯟꯅ ꯍꯤꯁꯥꯞꯇꯨꯗ ꯑꯗꯨꯝ ꯆꯠꯊꯕ꯫ ꯍꯧꯖꯤꯛ ꯑꯩꯈꯣꯏꯅ ꯃꯨꯁꯂꯤꯝ ꯋꯥꯔꯜꯅ ꯔꯕꯤꯎꯜ ꯑꯋꯜ ꯇꯥꯔꯤꯛ 12ꯅ ꯄꯥꯡꯊꯣꯛꯂꯤꯕꯁꯦ, ꯃꯁꯤ ꯑꯔꯥꯟꯕꯅꯤ꯫ ꯇꯥꯔꯤꯛ 12ꯗ ꯃꯟꯗꯦ ꯑꯣꯏꯗꯦ꯫ ꯍꯪꯒꯠꯂꯒ ꯌꯦꯡꯕ ꯃꯇꯝꯗ ꯇꯥꯔꯤꯛ 10ꯗ ꯃꯟꯗꯦ ꯑꯣꯏꯕꯅꯤ꯫ ꯑꯗꯨꯅ ꯉꯁꯥꯏꯒꯤ ꯄꯟꯈ꯭ꯔꯕ ꯑꯔꯤꯕ ꯁ꯭ꯀꯣꯂꯔꯁꯤꯡ, ꯑꯩꯈꯣꯏ ꯑꯂꯥꯏ ꯔꯁꯨꯜ ꯄꯣꯛꯄꯒꯤ ꯕꯥꯏꯑꯣꯒ꯭ꯔꯥꯐꯔꯁꯤꯡꯅ ꯄꯜꯂꯤꯕꯗꯣ, ꯑꯗꯨꯒꯤ ꯃꯔꯛꯇ ꯇꯥꯔꯤꯛ 10ꯁꯤ ꯆꯨꯝꯃꯦ, ꯅꯤꯡꯊꯧꯀꯥꯕ ꯅꯨꯃꯤꯠ ꯇꯥꯕꯁꯦ꯫ ꯇꯥꯔꯤꯛ 10ꯁꯦ ꯀꯅꯥꯅ ꯄꯤꯈꯤꯕꯅꯣ ꯍꯥꯏꯕ ꯀꯥꯟꯗ ꯏꯕꯅꯦ ꯍꯕꯤꯕꯀꯤ ꯔꯤꯄꯣꯔꯠꯇꯨꯅꯤ꯫ ꯁꯣꯔꯤ, ꯇꯥꯔꯤꯛ 10ꯁꯤ ꯑꯕꯨ ꯖꯥꯐꯔ ꯃꯨꯍꯝꯃꯗ ꯃꯍꯥꯛꯀꯤꯅꯤ꯫ ꯑꯗꯣ ꯇꯥꯔꯤꯛ 12 ꯏꯕꯅꯦ ꯏꯁꯍꯥꯛꯅ ꯄꯤꯔꯤꯗꯣ, ꯑꯗꯨ ꯅꯤꯡꯊꯧꯀꯥꯕ ꯇꯥꯗ꯭ꯔꯦ꯫ ꯑꯗꯨꯒ ꯃꯗꯨ ꯀꯩ ꯇꯥꯔꯦ ꯍꯥꯏꯕ ꯀꯥꯟꯗ, ꯋꯦꯅꯁꯗꯦ ꯅꯨꯃꯤꯠ ꯇꯥꯔꯦꯕ꯫ ꯅꯤꯡꯊꯧꯀꯥꯕ ꯇꯥꯕꯗꯤ ꯁꯨꯞꯅꯒꯤ ꯇꯥꯔꯤꯛ 10ꯁꯤꯅꯤ꯫ ꯑꯗꯨꯅ ꯇꯥꯔꯤꯛ 2ꯁꯨ ꯇꯥꯗ꯭ꯔꯦ, ꯇꯥꯔꯤꯛ 2ꯁꯨ ꯊꯥꯡꯖ ꯇꯥꯔꯦ, ꯑꯕꯨ ꯃꯨꯁꯔ ꯑꯜ ꯅꯨꯖꯥꯏꯅ ꯄꯤꯔꯤꯕꯁꯤꯁꯨ꯫ ꯑꯗꯣ ꯇꯥꯔꯤꯛ 8ꯁꯤꯁꯨ ꯇꯥꯗ꯭ꯔꯦ꯫ ꯑꯗꯨꯅ ꯁꯨꯞꯅꯒꯤ ꯇꯥꯔꯤꯛ 10 ꯈꯛꯇ ꯇꯥꯏ꯫ ꯁꯤꯒꯤ ꯃꯇꯥꯡꯗ ꯀꯨꯞꯅ ꯅꯩꯅꯒꯦ ꯍꯥꯏꯔꯕꯗꯤ ꯑꯩꯈꯣꯏꯅ ꯂꯥꯏꯔꯤꯛ ꯑꯃ ꯄꯥꯕ ꯌꯥꯏ, The Lost Calendar and the Prophetic Events ꯍꯥꯏꯕ F.R. ꯁꯦꯈꯅ ꯏꯕꯁꯦ꯫ ꯑꯩꯅ ꯊꯝꯖꯈ꯭ꯔꯤꯕ ꯋꯥꯐꯝꯁꯤꯡ ꯑꯁꯤꯁꯨ ꯍꯥꯏꯔꯤꯕ ꯂꯥꯏꯔꯤꯛꯁꯤꯗꯒꯤꯅꯤ꯫ ꯑꯩꯅ ꯍꯧꯖꯤꯛ ꯄꯜꯂꯤꯁꯤ ꯀꯩꯅꯣ ꯍꯥꯏꯕ ꯀꯥꯟꯗ, ꯃꯤꯂꯥꯗꯨꯟ ꯅꯕꯤ ꯇꯧꯕꯁꯤ ꯌꯥꯕ꯭ꯔꯥ ꯌꯥꯗꯕ꯭ꯔꯥ ꯍꯥꯏꯕꯗꯨ ꯅꯠꯇꯦ, ꯃꯗꯨꯒꯤ ꯇꯥꯡꯁꯤꯡꯗꯨ ꯆꯨꯝꯕ꯭ꯔꯥ ꯍꯥꯏꯕꯗꯨꯅꯤ꯫ ꯑꯗꯨꯅ ꯇꯥꯡꯁꯨ ꯍꯧꯖꯤꯛ ꯈꯪꯗꯦ, ꯆꯨꯝꯕ꯭ꯔꯥꯁꯨ ꯈꯪꯗꯦ, ꯑꯗꯨꯝ ꯃꯌꯥꯝ ꯇꯧꯋꯦꯅ ꯇꯧꯕꯁꯤꯗꯤ, ꯃꯁꯤꯗꯤ ꯑꯔꯊ ꯊꯣꯛꯇꯕ ꯋꯥꯅꯤ꯫ ꯁꯤꯅꯤ ꯑꯂꯥꯏ ꯔꯁꯨꯜꯒꯤ ꯄꯨꯟꯁꯤ, ꯃꯍꯥꯛ ꯄꯣꯛꯄꯒꯤ ꯃꯇꯥꯡꯗ ꯀꯔꯝꯕ ꯇꯥꯔꯤꯛꯇ ꯑꯁꯦꯡꯕꯅꯣ ꯍꯥꯏꯕꯗꯣ, ꯑꯗꯨꯒ ꯀꯔꯝꯕ ꯊꯥꯅ ꯑꯁꯦꯡꯕꯅꯣ, ꯀꯔꯝꯕ ꯇꯥꯔꯤꯛꯅ ꯑꯁꯦꯡꯕꯅꯣ, ꯖꯨꯂꯤꯌꯟ ꯀꯦꯂꯦꯟꯗꯔ, ꯒ꯭ꯔꯤꯒꯣꯔꯤꯌꯟ ꯀꯦꯂꯦꯟꯗꯔꯗꯅ ꯀꯔꯝꯕ ꯑꯣꯏꯒꯅꯤ, ꯑꯗꯨꯒ ꯍꯤꯖ꯭ꯔꯤ ꯀꯦꯂꯦꯟꯗꯔꯗꯅ ꯀꯔꯝꯕ ꯑꯣꯏꯒꯅꯤ, ꯑꯗꯨ ꯑꯃꯨꯜ ꯐꯤꯜ ꯀꯦꯂꯦꯟꯗꯔꯗꯅ ꯀꯔꯝꯕ ꯑꯣꯏꯈꯤ ꯍꯥꯏꯕꯗꯨ, ꯁꯤꯅꯦ ꯃꯇꯦꯛꯇ ꯃꯌꯥꯝꯗ ꯊꯝꯖꯔꯤꯁꯦ꯫ ꯁꯤꯁꯤꯅ ꯑꯩꯅ ꯃꯌꯥꯝꯗ ꯍꯥꯏꯕ ꯅꯠꯇꯦꯀꯣ, ꯑꯩꯈꯣꯏꯒꯤ ꯃꯤꯂꯥꯗꯨꯟ ꯅꯕꯤꯁꯦ ꯄꯥꯡꯊꯣꯛꯀꯗꯕꯅꯤ ꯍꯥꯏꯅ, ꯃꯁꯤ ꯏꯁꯂꯥꯝꯒꯤꯅꯤ ꯍꯥꯏꯕ ꯆꯠꯅꯕꯤꯅꯤ ꯍꯥꯏꯕ ꯑꯩꯅ ꯍꯥꯏꯖꯕ ꯅꯠꯇꯦ꯫ ꯃꯁꯤ ꯏꯁꯂꯥꯝꯒꯤ ꯆꯠꯅꯕꯤꯗꯤ ꯅꯠꯇꯦꯀꯣ꯫ ꯃꯁꯤ ꯑꯩꯈꯣꯏ ꯁꯤꯌꯥꯅ ꯆꯠꯅꯕꯅꯤ, ꯑꯗꯨ ꯁꯨꯟꯅꯤꯅ ꯃꯇꯧ ꯇꯝꯕꯅꯤ꯫ ꯑꯩꯈꯣꯏ ꯑꯗꯨꯅꯤ, ꯑꯩꯈꯣꯏꯒꯤ ꯑꯔꯥꯟꯕ ꯃꯇꯧ ꯇꯝꯕꯗꯤ ꯌꯥꯝ ꯊꯨꯏ, ꯄꯥꯛ ꯁꯟꯗꯣꯛꯈꯤ꯫ ꯁꯨꯟꯅꯤ, ꯁꯤꯌꯥ, ꯑꯗꯣ ꯁꯨꯟꯅꯤ ꯃꯔꯛꯇ ꯈ꯭ꯋꯥꯏꯗꯒꯤ ꯆꯥꯎꯅ ꯁꯟꯗꯣꯛꯏꯁꯤꯅ ꯑꯩꯈꯣꯏꯒꯤ ꯂꯝꯕꯣꯏꯕꯒꯤ ꯀꯥꯡꯂꯨꯞ ꯑꯃꯅ ꯑꯩꯈꯣꯏꯒꯤ ꯍꯤꯟꯗꯨꯗꯒꯤ, ꯑꯩꯈꯣꯏꯒꯤ ꯕꯨꯗꯙꯤꯁꯇꯒꯤ, ꯑꯩꯈꯣꯏꯒꯤ ꯈ꯭ꯔꯤꯁꯇꯤꯌꯥꯟꯒꯤ, ꯑꯗꯩ ꯑꯇꯣꯞ ꯑꯇꯣꯞꯄ ꯂꯩꯔꯝꯕ ꯊꯥꯏꯅꯒꯤ ꯑꯔꯕꯀꯤ ꯑꯩꯈꯣꯏꯒꯤ ꯊꯤꯑꯣꯂꯣꯖꯤ ꯍꯥꯏꯇꯥꯔꯦ, ꯒ꯭ꯔꯤꯛꯀꯤ ꯈꯔ ꯌꯥꯟꯁꯤꯜꯂꯒ ꯐꯤꯂꯣꯁꯣꯐꯤꯒ ꯆꯠꯂꯒ ꯂꯩꯕ ꯑꯩꯈꯣꯏ ꯀꯥꯡꯂꯨꯞ ꯑꯃ ꯊꯣꯛꯂꯛꯏ, ꯁꯨꯐꯤꯖꯝ ꯑꯅ꯫ ꯁꯨꯐꯤꯖꯝꯁꯤꯅ ꯑꯃꯨꯛꯀ ꯄꯥꯛ ꯁꯟꯅ ꯑꯃꯨꯛꯀ ꯁꯨꯟꯅꯤꯁꯤꯗ ꯃꯥꯡꯊꯣꯔꯛꯄꯅꯦ ꯍꯥꯏꯇꯥꯔꯦ, ꯁꯤꯒꯤꯁꯤ ꯄꯨꯁꯜꯂꯛꯑꯒ꯫ ꯑꯗꯨꯅ ꯁꯤꯒꯤ ꯄꯣꯠꯁꯤ ꯁꯨꯃꯥꯏꯅ ꯃꯥꯡꯊꯣꯛꯇꯅ ꯃꯥꯂꯦꯝ ꯁꯤꯟꯕ ꯊꯨꯡꯅ ꯉꯁꯤꯗꯤ ꯑꯩꯈꯣꯏꯒꯤ ꯌꯥꯔꯕ ꯑꯣꯏꯅ, ꯆꯨꯝꯃꯕ ꯑꯣꯏꯅ ꯂꯣꯏꯅ ꯃꯌꯥꯝ ꯁꯤꯟꯕ ꯁꯟꯗꯣꯛꯇꯅ ꯆꯠꯅꯔꯛꯂꯦ꯫ ꯃꯁꯤ ꯌꯥꯝꯅ ꯆꯦꯛꯁꯤꯟꯅꯉꯥꯏꯅꯤ꯫ ꯑꯗꯨꯅꯦ, ꯑꯃꯣꯠꯄ ꯁꯟꯗꯣꯛꯄꯗꯤ ꯌꯥꯝ ꯊꯨꯏ, ꯑꯗꯨꯒ ꯑꯐꯕ ꯁꯟꯗꯣꯛꯄꯗꯤ ꯌꯥꯝ ꯇꯞꯄꯤ, ꯑꯗꯨꯒ ꯑꯐꯕ ꯍꯥꯏꯕꯁꯤꯗꯤ ꯑꯉꯥꯎꯕꯁꯤꯡꯅꯁꯨ ꯃꯤꯅ ꯍꯥꯏ꯫ ꯑꯗꯨꯅ ꯉꯁꯤꯒꯤꯗꯤ ꯃꯇꯥꯡ ꯑꯁꯤ ꯍꯥꯏꯔꯒ ꯑꯩꯒꯤꯗꯤ ꯂꯣꯏꯁꯤꯟꯖꯔꯒꯦ꯫ ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫